ꯃꯌꯥꯝꯕꯨ ꯊꯣꯏꯕꯤ ꯀꯩꯁꯥꯝꯅ ꯇꯥꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯗꯦꯔꯤꯛ ꯑꯣꯏꯅꯥꯝ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯈꯨꯜ ꯑꯃꯗ ꯃꯔꯥꯏꯕꯛ ꯊꯤꯔꯕ ꯃꯇꯩ ꯃꯅꯥꯎ ꯑꯃꯈꯛ ꯂꯩꯔꯝꯃꯤ꯫ ꯃꯈꯣꯏ ꯑꯅꯤ ꯁꯨꯕ ꯅꯣꯝꯕ ꯀꯟꯕꯅ ꯆꯥꯕ ꯊꯛꯄꯗꯤ ꯋꯥꯠꯂꯝꯗꯦ, ꯑꯗꯨꯕꯨ ꯃꯈꯣꯏꯅ ꯀꯔꯤ ꯃꯔꯥ ꯂꯪꯁꯤꯜꯂꯨꯕꯅꯅꯣ ꯃꯃꯤꯠꯇ ꯃꯆꯥ ꯍꯥꯏꯕꯗꯨꯗꯤ ꯎꯕ ꯐꯪꯖꯔꯝꯗꯦ꯫ ꯃꯣꯝꯕꯤ ꯑꯃꯗꯤ ꯇꯣꯝꯕ ꯌꯨꯝꯕꯥꯜ ꯂꯝꯕꯤꯗ ꯈꯣꯡꯗꯥꯔꯛꯄ ꯆꯍꯤ 3 ꯍꯦꯜꯂꯛꯂꯦ꯫ ꯂꯥꯏꯐꯝ ꯀꯌꯥ ꯑꯃꯁꯨ ꯆꯠꯇꯨꯅ ꯈꯣꯏꯔꯝꯕ ꯌꯥꯕ ꯂꯥꯏ ꯈꯣꯏꯔꯝꯂꯦ, ꯑꯗꯨꯕꯨ ꯍꯧꯖꯤꯛ ꯐꯥꯎꯕ ꯃꯃꯤꯠꯇ ꯃꯆꯥ ꯎꯅꯕꯒꯤ ꯃꯃꯤ ꯇꯥꯔꯝꯗꯦ꯫ ꯇꯣꯝꯕ ꯃꯝꯂꯤꯉꯩꯗ ꯍꯧꯒꯠꯇꯨꯅ ꯃꯤꯒꯤ ꯌꯨꯝ ꯁꯥꯕ ꯆꯠꯂꯝꯃꯤ꯫ ꯃꯥꯅ ꯊꯕꯛ ꯆꯠꯂꯝꯗꯥꯏ ꯑꯗꯨꯗ ꯃꯥꯒꯤ ꯅꯨꯄꯤ ꯃꯣꯝꯕꯤꯗꯨ ꯇꯨꯝꯗꯨ ꯂꯩꯔꯤꯕꯗꯨꯗ ꯇꯥꯟꯅꯕ ꯋꯥ ꯍꯥꯏꯔꯤ꯫ "ꯍꯩ ꯅꯨꯄꯤ, ꯅꯪꯕꯨ ꯇꯥꯔꯤꯕ꯭ꯔꯣ?" ꯇꯥꯗ꯭ꯔꯕꯗꯨꯗ ꯃꯁꯥ ꯅꯣꯝꯗꯨꯅ, "ꯅꯨꯄꯤ ꯇꯥꯔꯕꯣ?" "ꯀꯩꯗꯧꯔꯒꯦ? ꯅꯣꯡꯉꯥꯜꯂꯕ꯭ꯔꯣ?" "ꯅꯠꯇꯦꯗ, ꯑꯩ ꯊꯕꯛ ꯆꯠꯂꯒꯦ, ꯅꯪ ꯅꯤꯡꯊꯤꯖ ꯂꯩꯔꯝꯃꯨꯀꯣ, ꯃꯁꯤ ꯍꯥꯏꯒꯦ ꯇꯧꯕꯅꯤ." ꯃꯣꯝꯕꯤꯗꯨ ꯇꯟꯅ ꯇꯟꯅ ꯈꯨꯝꯂꯩ꯫ "ꯍꯣꯏ, ꯐꯖꯅ ꯆꯠꯊꯣꯛꯄꯤꯔꯨꯔꯣ꯫ ꯑꯗꯣ ꯆꯥꯛ ꯆꯥꯕꯤꯍꯟꯕꯤꯔꯛꯇꯣꯏꯔꯣ ꯅꯠꯇ꯭ꯔꯒ ꯊꯤꯜꯂꯛꯑꯣ ꯍꯥꯏꯔꯣ?" "ꯉꯁꯤꯗꯤ ꯊꯕꯛ ꯈꯔ ꯌꯥꯝꯃꯤ, ꯌꯨꯝ ꯑꯁꯦ ꯅꯨꯃꯤꯠ ꯈꯔꯁꯤꯗ ꯂꯣꯏꯁꯤꯜꯂꯨ ꯍꯥꯏꯔꯤ, ꯑꯗꯨꯅ ꯅꯪꯅ ꯉꯥꯏꯍꯥꯛꯇꯪ ꯊꯤꯜꯂꯛꯑꯣ." "ꯑꯗꯣ ꯀꯩ ꯏꯟꯁꯥꯡ ꯊꯣꯡꯍꯧꯒꯦ?" "ꯌꯥꯔꯦ ꯌꯥꯔꯦ, ꯅꯪꯅ ꯆꯥꯅꯤꯡꯕꯗꯣ ꯑꯗꯨꯃꯛ ꯊꯣꯡꯉꯣ꯫ ꯐꯔꯦ, ꯑꯩ ꯊꯦꯡꯉꯤ, ꯊꯣꯛꯈꯤꯒꯦꯀꯣ." ꯇꯣꯝꯕ ꯈꯨꯔꯥ ꯃꯥꯏꯆꯧꯒꯤ ꯌꯨꯝ ꯁꯥꯔꯤꯕ ꯃꯐꯝ ꯑꯗꯨ ꯌꯧꯁꯤꯜꯂꯛꯂꯝꯃꯤ꯫ ꯃꯥꯏꯆꯧ ꯂꯦꯞꯇꯨꯅ ꯂꯩꯔꯝꯃꯤ꯫ ꯇꯣꯝꯕ ꯂꯥꯛꯄ ꯎꯕꯗ, "ꯍꯩꯃꯥ ꯇꯣꯝꯕ, ꯉꯜꯂꯤꯗ." "ꯍꯣꯏ ꯈꯨꯔꯥ, ꯊꯕꯛ ꯑꯁꯦ ꯁꯠ ꯂꯣꯏꯁꯤꯟꯕꯅ ꯐꯩ ꯍꯥꯏꯗꯅ ꯈꯔ ꯉꯟꯇꯥꯅ ꯑꯣꯏꯅ ꯍꯦꯛꯇ ꯂꯥꯛꯆꯔꯕꯅꯤ꯫ ꯃꯈꯣꯏ ꯑꯇꯩꯗꯤ ꯂꯥꯛꯄꯕꯨ ꯑꯃꯠꯇ ꯎꯗ꯭ꯔꯤꯅꯦ, ꯀꯝꯗꯧꯔꯤꯕꯖꯥꯠꯅꯣ?" "ꯃꯈꯣꯏꯁꯨ ꯂꯥꯛꯅꯔꯝꯂꯅꯤꯗ ꯈꯨꯔꯥ." "ꯐꯔꯦ ꯐꯔꯦ, ꯅꯪꯁꯨ ꯅꯊꯧ ꯇꯧꯖꯔꯣ, ꯑꯩꯁꯨ ꯊꯕꯛ ꯈꯔ ꯂꯩꯔꯤ, ꯑꯗꯨꯅ ꯏꯁꯥꯁꯦ ꯉꯥꯏꯍꯥꯛ ꯁꯥꯖꯦꯟ ꯇꯧꯔꯕ ꯃꯇꯨꯡꯗ ꯆꯠꯀꯦ ꯇꯧꯕꯅꯤ." "ꯍꯣꯏ ꯈꯨꯔꯥ." ꯊꯕꯛ ꯁꯨꯕ ꯃꯤ ꯑꯇꯩꯗꯨꯁꯨ ꯃꯊꯪ ꯃꯊꯪ ꯂꯥꯛꯅꯔꯗꯨꯅ ꯊꯕꯛ ꯑꯗꯨ ꯁꯨꯕ ꯍꯧꯅꯔꯤ꯫ ꯁꯣꯝꯗ ꯃꯣꯝꯕꯤ ꯍꯧꯒꯠꯇꯨꯅ ꯏꯃꯨꯡꯒꯤ ꯊꯕꯛ ꯄꯨꯝꯕ ꯂꯣꯏꯁꯤꯜꯂꯤ꯫ ꯗꯨꯛ ꯃꯩꯔꯥ ꯀꯠꯄ ꯐꯥꯎꯕ ꯂꯣꯏꯁꯤꯜꯂꯗꯨꯅ ꯆꯥꯛꯈꯨꯝꯗ ꯆꯥꯛ ꯊꯣꯡꯒꯠꯂꯤ꯫ "ꯑꯩꯕꯨ ꯏꯟꯁꯥꯡꯁꯦ ꯀꯩ ꯑꯣꯏꯅ ꯊꯣꯡꯕꯅ ꯐꯗꯣꯏꯖꯥꯠꯅꯣ? ꯐꯔꯦ, ꯁꯤꯗ ꯂꯩꯔꯤꯕ ꯏꯟꯁꯥꯡ ꯅꯥꯄꯤꯁꯤꯡꯁꯦ ꯁꯤꯒ ꯇꯧꯔꯒ ꯀꯥꯡꯁꯣꯏ ꯑꯣꯏꯅ ꯊꯣꯡꯂꯒꯦ, ꯉꯥ ꯑꯌꯥꯏꯕꯗꯨꯅ ꯉꯥꯔꯧ ꯑꯣꯏꯅ ꯑꯣꯏꯖꯅꯕ." ꯑꯁꯤ ꯍꯥꯏꯗꯨꯅ ꯆꯥꯛ ꯑꯗꯨ ꯊꯥꯒꯠꯂꯤ꯫ ꯆꯥꯛ ꯊꯣꯡꯕ ꯄꯨꯝꯕ ꯂꯣꯏꯔꯗꯨꯅ ꯃꯄꯨꯔꯣꯏꯕꯒꯤ ꯇꯣꯉꯥꯟꯅ ꯁꯦꯡꯅ ꯊꯝꯂꯤ, ꯑꯗꯨꯒ ꯃꯥꯒꯤ ꯆꯥꯛ ꯑꯗꯨ ꯆꯥꯊꯣꯛꯂꯒ ꯀꯣꯜꯂꯤꯛ ꯋꯥꯏꯔꯝ ꯄꯨꯝꯕ ꯂꯣꯏꯁꯤꯟꯕ ꯂꯣꯏꯔꯗꯨꯅ ꯇꯣꯝꯕꯅ ꯊꯕꯛ ꯁꯨꯔꯤꯕ ꯃꯐꯝ ꯑꯗꯨꯗ ꯆꯥꯛ ꯊꯤꯟꯕ ꯂꯥꯛꯏ꯫ ꯃꯣꯝꯕꯤꯅ ꯂꯥꯛꯂꯤꯕꯗꯨ ꯎꯕꯗ ꯇꯣꯝꯕꯗꯨ ꯆꯪꯁꯤꯜꯂꯛꯇꯨꯅ, "ꯅꯪ ꯂꯥꯛꯑꯕꯣ?" "ꯂꯥꯛꯏ, ꯁꯦ ꯆꯥꯛꯁꯦ ꯍꯥꯟꯅ ꯆꯥꯊꯣꯛꯄꯤꯔꯣ, ꯑꯗꯨꯒ ꯉꯥꯏꯍꯥꯛ ꯄꯣꯊꯥꯅꯕ ꯑꯃꯨꯛ ꯇꯧꯕꯤꯔꯣ." "ꯍꯣꯏ ꯍꯣꯏ, ꯏꯇꯥꯎ ꯍꯣꯏꯒꯤꯁꯨ ꯂꯣꯏꯅ ꯊꯤꯜꯂꯛꯂꯕꯅꯤ, ꯄꯨꯟꯅ ꯆꯥꯔꯁꯤ ꯍꯥꯏꯗꯅ ꯅꯪ ꯉꯥꯏꯔꯝꯃꯤꯕꯅꯤ." ꯇꯣꯝꯕꯅ ꯊꯕꯛ ꯁꯨꯃꯤꯟꯅꯔꯤꯕ ꯃꯤꯁꯤꯡ ꯑꯗꯨꯗ ꯑꯣꯟꯁꯤꯟꯗꯨꯅ ꯆꯥꯛ ꯆꯥꯔꯁꯤ ꯂꯥꯛꯑꯣ ꯍꯥꯏꯗꯨꯅ ꯃꯈꯣꯏ ꯄꯨꯟꯅ ꯆꯥꯛ ꯆꯥꯃꯤꯟꯅꯔꯤ꯫ ꯃꯣꯝꯕꯤꯁꯨ ꯃꯌꯨꯝꯗ ꯑꯗꯨꯃꯛ ꯍꯜꯂꯛꯂꯝꯃꯤ꯫ ꯂꯝꯕꯤꯗ ꯂꯥꯛꯄꯗ ꯈꯨꯜꯒꯤ ꯃꯅꯦ ꯑꯃꯒ ꯊꯦꯡꯅꯩ, ꯊꯔꯣ ꯁꯪꯕꯤꯅ꯫ "ꯃꯣꯝꯕꯤ, ꯀꯥꯏ ꯆꯠꯂꯨꯔꯤꯕ?" "ꯍꯩꯃꯥ ꯏꯅꯦ, ꯑꯩ ꯆꯥꯛ ꯊꯤꯜꯂꯨꯕꯅꯤ, ꯈꯨꯔꯥ ꯃꯥꯏꯆꯧꯒꯤꯗ ꯊꯕꯛ ꯁꯨꯕ ꯌꯥꯎꯔꯤꯌꯦ." "ꯑꯣ ꯑꯣ, ꯐꯩ ꯐꯩ, ꯀꯟꯅ ꯍꯣꯠꯅꯧ꯫ ꯑꯗꯨ ꯏꯅꯦꯕꯨ ꯋꯥ ꯑꯝꯇ ꯍꯥꯏꯈꯤꯗꯅ." "ꯍꯥꯏꯌꯨ ꯏꯅꯦ, ꯀꯩ ꯋꯥꯅꯣ?" "ꯑꯇꯩ ꯅꯠꯇꯦ, ꯅꯪꯅ ꯂꯨꯍꯣꯡꯂꯛꯂꯤꯕ ꯑꯁꯦ ꯆꯍꯤꯗꯤ ꯌꯥꯝꯁꯤꯜꯂꯛꯂꯦ, ꯑꯗꯨꯅ ꯑꯈꯪ ꯑꯍꯩ ꯈꯔꯁꯨ ꯇꯥꯟꯅꯧꯗꯅ ꯅꯪꯕꯣ." ꯃꯣꯝꯕꯤꯗꯨ ꯃꯊ꯭ꯋꯥꯏ ꯅꯨꯡꯉꯥꯏꯇꯅ ꯈꯨꯝꯖꯔꯤ꯫ "ꯏꯅꯦ, ꯃꯍꯥꯛꯒꯩꯒꯅ ꯈꯨꯔꯨꯝꯂꯤꯕ ꯂꯥꯏ ꯑꯁꯦ ꯁꯨꯔꯕꯅꯤ, ꯑꯗꯨꯕꯨ ꯀꯔꯤ ꯄꯥꯞ ꯂꯪꯁꯤꯜꯂꯨꯕꯅꯣ ꯈꯪꯗ꯭ꯔꯦ꯫ ꯏꯃꯤꯠ ꯑꯁꯤꯗ ꯏꯆꯥ ꯍꯥꯏꯕꯗꯣ ꯎꯕ ꯐꯪꯖꯗ꯭ꯔꯦ꯫ ꯑꯗꯨ ꯑꯣꯏꯔꯒꯅꯅꯦ, ꯑꯩꯈꯣꯏꯒꯤ ꯈꯨꯜꯁꯤꯒꯤ ꯊꯪꯅꯕꯗ ꯂꯩꯕ ꯎꯔꯥꯟ ꯈꯨꯟ ꯑꯁꯤꯗ ꯃꯥꯏꯕꯤ ꯑꯍꯩꯕ ꯑꯃ ꯂꯩꯕꯅꯤ, ꯑꯍꯜꯗꯤ ꯑꯣꯏꯔꯕꯅꯤ, ꯑꯗꯨꯕꯨ ꯅꯪ ꯃꯥꯒꯅꯦ ꯑꯃꯨꯛꯇꯪ ꯇꯥꯟꯅꯗꯨꯅꯗꯤ ꯌꯦꯡꯉꯨ, ꯃꯥꯅ ꯌꯦꯡꯂꯕꯗꯤ ꯁꯣꯏꯗꯅ ꯌꯥꯎꯒꯅꯤ, ꯏꯅꯦꯅ ꯊꯥꯖꯩ." "ꯏꯅꯦ, ꯈꯨꯜ ꯊꯪꯅꯕꯒꯤꯗ ꯅꯍꯥꯟꯃꯨꯛꯁꯨ ꯑꯃ ꯌꯦꯡꯂꯨꯔꯦ, ꯃꯥꯏꯕꯤ ꯉꯥꯟꯕꯤ ꯍꯥꯏꯕꯗꯣ꯫ ꯑꯗꯣ ꯍꯧꯖꯤꯛꯀꯤ ꯏꯅꯦꯅ ꯍꯥꯏꯕ ꯃꯥꯏꯕꯤꯗꯨꯒꯤ ꯃꯃꯤꯡꯗꯤ ꯇꯥꯔꯛꯇ꯭ꯔꯤ." "ꯉꯥꯟꯕꯤ ꯍꯥꯏꯗꯨꯗꯤ ꯃꯧ ꯅꯍꯥꯗꯨ ꯅꯠꯇ꯭ꯔꯣ?" "ꯃꯥꯅꯤ ꯏꯅꯦ." "ꯑꯗꯨ ꯅꯠꯇꯤꯌꯦ, ꯑꯩꯅ ꯍꯥꯏꯔꯤꯕꯁꯤꯗꯤ ꯌꯥꯝꯅ ꯍꯩꯕ ꯑꯍꯜꯅꯤ, ꯅꯍꯥꯟ ꯃꯈꯩꯗꯤ ꯃꯆꯥꯅꯨꯄꯥ ꯑꯍꯜꯒꯤ ꯃꯅꯥꯛꯇ ꯂꯩꯔꯨꯕꯅꯤ, ꯈꯨꯜ ꯑꯇꯣꯞꯄꯗ ꯊꯕꯛ ꯇꯧꯕꯒꯤ ꯂꯩꯕꯅꯤ, ꯑꯗꯨꯒ ꯍꯧꯖꯤꯛꯇꯤ ꯃꯌꯨꯝ ꯑꯁꯦꯡꯕꯁꯤꯗꯅꯦ ꯑꯃꯨꯛ ꯂꯥꯛꯇꯨꯅ ꯂꯩꯔꯔꯕꯅꯤ꯫ ꯃꯥꯒꯤ ꯃꯅꯥꯛꯇ ꯆꯠꯇꯨꯅ ꯅꯪ ꯑꯃꯨꯛꯇꯪꯗꯤ ꯇꯥꯟꯅꯔꯨꯁꯨꯀꯣ, ꯏꯅꯦꯅ ꯍꯥꯏꯔꯤꯕꯁꯦ ꯅꯪꯕꯨ ꯐꯍꯟꯅꯤꯡꯕꯒꯤꯅꯤ." "ꯍꯣꯏ ꯏꯅꯦ, ꯑꯩꯁꯨ ꯃꯉꯣꯟꯗ ꯑꯃꯨꯛꯇ ꯇꯥꯟꯅꯖꯈꯤꯒꯦ." "ꯑꯗꯨꯗꯤ ꯏꯅꯦꯁꯨ ꯑꯃꯨꯛ ꯆꯠꯂꯦꯀꯣ." ꯃꯣꯝꯕꯤꯁꯨ ꯃꯌꯨꯝꯗ ꯍꯜꯂꯛꯂꯦ, ꯑꯗꯨꯒ ꯃꯥꯒꯤ ꯇꯧꯕ ꯌꯥꯕ ꯊꯕꯛꯁꯤꯡ ꯇꯧꯔꯤ꯫ ꯅꯨꯃꯤꯗꯥꯡ ꯋꯥꯏꯔꯝ ꯑꯣꯏꯁꯤꯜꯂꯛꯄꯗ
ꯇꯣꯝꯕꯁꯨ ꯍꯜꯂꯛꯂꯝꯃꯤ꯫ ꯃꯣꯝꯕꯤ ꯑꯩ ꯍꯜꯂꯦꯍꯦ ꯇꯥꯕ꯭ꯔꯣ? ꯇꯥꯔꯦ ꯇꯥꯔꯦ꯫ ꯅꯨꯄꯥ ꯑꯩꯅ ꯃꯅꯤꯡꯗ ꯏꯁꯤꯡ ꯊꯅꯝꯂꯕꯅꯤ ꯆꯥꯏꯊꯕꯤꯔꯨꯔꯣ꯫ ꯍꯣꯏ ꯍꯣꯏ ꯆꯥꯛ ꯉꯟꯁꯤꯀꯣ ꯉꯁꯤꯗꯤ ꯑꯩ ꯆꯥꯛ ꯂꯥꯝꯃꯤ꯫ ꯃꯣꯝꯕꯤ ꯗꯨꯛ ꯃꯩꯔꯥ ꯀꯠꯄ ꯂꯣꯏꯕꯒ ꯆꯥꯛꯈꯨꯝ ꯃꯩ ꯍꯧꯒꯠꯇꯨꯅ ꯆꯥꯛ ꯊꯣꯡꯒꯠꯄ ꯍꯧꯔꯤ꯫ ꯇꯣꯝꯕꯁꯨ ꯆꯪꯉꯛꯇꯨꯅ ꯀꯔꯤ ꯏꯟꯁꯥꯡ ꯊꯣꯡꯉꯗꯣꯏꯅꯣ? ꯀꯥꯡꯉꯧ ꯑꯃ ꯉꯧꯁꯤꯜꯂꯒꯦ ꯇꯧꯕꯅꯤ꯫ ꯑꯩ ꯁꯦꯝꯕꯤꯔꯛꯂꯒꯦ ꯆꯐꯨꯗꯣ ꯏꯁꯤꯡ ꯁꯧꯕ ꯃꯥꯜꯂꯤ ꯆꯦꯡ ꯁꯨꯅꯕ ꯇꯧꯔꯣ꯫ ꯍꯣꯏ꯫ ꯃꯣꯝꯕꯤ ꯇꯞꯅ ꯃꯄꯨꯔꯣꯏꯕꯗ ꯋꯥ ꯍꯧꯗꯣꯔꯛꯏ꯫ ꯅꯨꯄꯥ ꯋꯥ ꯑꯝꯇ ꯈꯟꯅꯁꯤ꯫ ꯀꯩꯗꯧꯔꯒꯦ ꯀꯩ ꯋꯥꯅꯣ? ꯏꯅꯦ ꯊꯔꯣ ꯁꯪꯕꯤꯅ ꯊꯪꯅꯕ ꯈꯨꯜ ꯑꯁꯤꯗ ꯃꯥꯏꯕꯤ ꯑꯍꯩꯕꯤ ꯑꯍꯜ ꯑꯃ ꯂꯩꯅ ꯍꯥꯏꯔꯝꯃꯤ꯫ ꯑꯗꯨꯗ ꯑꯃꯨꯛꯇꯪ ꯑꯩꯈꯣꯏ ꯑꯅꯤꯒꯤ ꯏꯆꯥ ꯌꯥꯎꯅꯕ ꯌꯦꯡꯊꯣꯛꯂꯨꯁꯣꯅ ꯍꯥꯏꯔꯝꯃꯤ꯫ ꯇꯣꯝꯕ ꯃꯥꯒꯤ ꯅꯨꯄꯤꯒꯤ ꯋꯥꯗꯨꯗ ꯏꯟꯁꯥꯡ ꯃꯜꯂꯤꯕꯗꯨ ꯂꯦꯞꯇꯨꯅ ꯇꯞꯅ ꯍꯥꯏꯔꯛꯏ꯫ ꯃꯗꯨꯒꯤ ꯀꯥꯟꯅꯕꯕꯨ ꯂꯩꯈꯤꯗ꯭ꯔꯣ? ꯏꯕꯥꯅꯤꯅ ꯈꯨꯔꯨꯝꯗꯕ ꯂꯥꯏꯐꯝ ꯀꯔꯤ ꯂꯩꯔꯤ? ꯅꯤꯡꯕ ꯌꯥꯕ ꯂꯥꯏ ꯈꯨꯗꯤꯡ ꯂꯣꯏꯅꯃꯛ ꯅꯤꯡꯂꯤ꯫ ꯇꯧꯕ ꯌꯥꯕ ꯂꯥꯏꯒꯤ ꯑꯣꯏꯕ ꯊꯧꯔꯝ ꯀꯌꯥꯁꯨ ꯂꯣꯏꯅꯃꯛ ꯇꯧꯔꯤ꯫ ꯑꯗꯨꯕꯨ ꯀꯔꯤ ꯀꯥꯟꯅꯕ ꯐꯪꯈꯤꯕꯒꯦ? ꯁꯦꯟ ꯃꯥꯡꯂꯒ ꯃꯇꯝ ꯃꯥꯡꯂꯒ ꯇꯣꯛꯄ ꯉꯥꯛꯇꯅꯤ ꯅꯠꯇ꯭ꯔꯣ? ꯍꯣꯏ ꯆꯨꯝꯃꯤ꯫ ꯑꯗꯣ ꯏꯅꯦꯅ ꯌꯥꯝ ꯊꯥꯖꯅ ꯍꯥꯏꯔꯝꯃꯤ ꯑꯗꯨꯅ ꯑꯃꯨꯛꯇꯪꯒ ꯌꯦꯡꯊꯣꯛꯂꯨꯈꯤꯁꯤ꯫ ꯅꯪꯁꯨ ꯍꯥꯏꯔꯤꯕ ꯑꯍꯜꯁꯦ ꯈꯪꯗꯕ꯭ꯔꯣ ꯅꯨꯄꯥ? ꯀꯩꯒꯤ ꯈꯪꯗꯅꯤ? ꯑꯕꯣꯛ ꯂꯩꯔꯥꯡ ꯁꯣꯏꯗꯅ ꯑꯣꯏꯔꯝꯒꯅꯤ꯫ ꯎꯔꯥꯟ ꯈꯨꯟꯒꯤꯗꯨ ꯅꯠꯇ꯭ꯔꯣ? ꯑꯣ ꯃꯥꯅꯤ ꯎꯔꯥꯟ ꯈꯨꯟꯒꯤꯗꯨꯅꯤ꯫ ꯏꯅꯦ ꯊꯔꯣ ꯁꯪꯕꯤꯅ ꯃꯃꯤꯡ ꯍꯥꯏꯔꯝꯗ꯭ꯔꯕ ꯈꯨꯜꯗꯨꯈꯛ ꯍꯥꯏꯔꯝꯃꯤ꯫ ꯌꯥꯝꯅ ꯍꯩꯕꯅꯤ꯫ ꯃꯥꯅ ꯇꯧꯕ ꯉꯝꯗꯕ ꯀꯔꯤꯁꯨ ꯂꯩꯇꯕ ꯑꯍꯜ ꯑꯃꯅꯤ꯫ ꯃꯇꯝ ꯀꯨꯏꯅ ꯅꯤꯡꯊꯧꯒꯤ ꯀꯣꯅꯨꯡꯗ ꯑꯃꯥꯏꯕꯤ ꯃꯀꯣꯛ ꯑꯣꯏꯗꯨꯅ ꯂꯩꯔꯝꯂꯕꯅꯤ꯫ ꯑꯗꯨꯕꯨ ꯑꯍꯜ ꯑꯣꯏꯁꯤꯜꯂꯛꯄꯅ ꯃꯆꯥꯅꯨꯄꯥ 2 ꯂꯩꯕꯅꯤ꯫ ꯑꯗꯨꯅ ꯃꯃꯥꯕꯨ ꯃꯌꯨꯝꯗ ꯅꯤꯡꯊꯤꯖꯅ ꯄꯣꯊꯥꯗꯨꯅ ꯊꯝꯂꯒꯦ ꯍꯥꯏꯖꯕꯗꯒꯤ ꯃꯌꯨꯝꯗ ꯂꯩꯈ꯭ꯔꯕꯅꯤ꯫ ꯑꯗꯣ ꯍꯌꯦꯡ ꯑꯃꯨꯛꯇ ꯆꯠꯇꯨꯅ ꯀꯔꯤ ꯂꯩꯕꯒꯦ ꯍꯥꯏꯕꯗꯣ ꯑꯃꯨꯛꯇ ꯌꯦꯡꯊꯣꯛꯍꯟꯁꯤ꯫ ꯇꯣꯝꯕ ꯁꯣꯔꯗꯨ ꯁꯥꯡꯅ ꯍꯣꯟꯗꯣꯛꯇꯨꯅ ꯐꯔꯦ ꯃꯁꯤꯃꯇꯪꯒ ꯌꯦꯡꯂꯨꯔꯁꯤ꯫ ꯑꯗꯨꯕꯨ ꯅꯨꯄꯤ ꯃꯁꯤꯗ ꯑꯣꯏꯗ꯭ꯔꯕ ꯑꯃꯨꯛ ꯍꯟꯅ ꯂꯥꯏ ꯈꯨꯔꯨꯝꯁꯤ ꯍꯥꯏꯔꯛꯂꯒꯅꯨꯀꯣ꯫ ꯏꯆꯥ ꯌꯥꯎꯗ꯭ꯔꯕꯁꯨ ꯑꯩ ꯅꯪ ꯅꯠꯇꯕ ꯀꯅꯥꯕꯨ ꯍꯟꯅ ꯌꯦꯡꯒꯦ ꯈꯟꯗ꯭ꯔꯦ꯫ ꯏꯆꯥꯒꯤ ꯋꯥꯗꯤ ꯑꯃ ꯌꯣꯛꯂꯁꯨ ꯌꯥꯏ꯫ ꯑꯄꯣꯛꯄ ꯏꯆꯥꯇꯅ ꯏꯆꯥ ꯅꯠꯇꯦ꯫ ꯁꯥꯒꯩ ꯀꯔꯤꯁꯨ ꯃꯨꯠꯂꯣꯏꯀꯣ꯫ ꯍꯣꯏ ꯅꯨꯄꯥ ꯑꯗꯣ ꯍꯌꯦꯡꯗꯤ ꯑꯌꯨꯛꯇꯣ ꯊꯕꯛ ꯂꯦꯞꯄꯤꯔꯣ꯫ ꯍꯣꯏ ꯍꯣꯏ ꯑꯩ ꯑꯗꯨꯃ ꯐꯅꯕ ꯁꯤꯜꯂꯒꯦ꯫ ꯃꯊꯪꯒꯤ ꯅꯨꯃꯤꯠꯅꯤ ꯇꯣꯝꯕ ꯍꯧꯒꯠꯇ꯭ꯔꯤꯉꯩ ꯃꯣꯝꯕꯤ ꯍꯥꯟꯅ ꯉꯟꯅ ꯃꯝꯂꯤꯉꯩꯗꯒꯤ ꯍꯧꯗꯨꯅ ꯏꯃꯨꯡ ꯑꯗꯨꯕꯨ ꯁꯤꯠ ꯅꯥꯟꯅ ꯂꯣꯏꯁꯤꯜꯂꯝꯃꯤ꯫ ꯑꯌꯨꯛꯀꯤ ꯀꯣꯔꯧ ꯍꯟꯕ ꯏꯄꯥꯕꯨꯁꯨ ꯈꯨꯔꯨꯝꯂꯝꯕ ꯂꯣꯏꯔꯗꯨꯅ ꯃꯄꯨꯔꯣꯏꯕꯕꯨ ꯍꯧꯗꯣꯛꯄ ꯆꯪꯂꯛꯂꯝꯃꯤ꯫ ꯇꯥꯔꯤꯕ꯭ꯔꯣ ꯅꯨꯄꯥ ꯁꯤ ꯍꯧꯒꯠꯂꯣ ꯊꯦꯡꯉꯤ꯫ ꯄꯨꯡꯁꯤ ꯑꯥ ꯌꯧꯈ꯭ꯔꯦꯕ ꯊꯦꯡꯈ꯭ꯔꯦꯃꯤ ꯍꯧꯒꯠꯂꯣ ꯍꯥꯏꯔꯒ꯫ ꯍꯣꯏ ꯍꯣꯏ ꯍꯧꯒꯠꯂꯒꯦ꯫ ꯂꯥꯛꯑꯣ ꯑꯩꯅ ꯏꯁꯤꯡꯒ ꯁꯥꯍꯜꯂꯝꯂꯕꯅꯤ ꯏꯔꯨ ꯃꯥꯏꯊꯖꯕꯤꯔꯨꯔꯣ꯫ ꯉꯔꯥꯡ ꯍꯥꯏꯅꯈꯤꯕꯗꯣ ꯉꯜꯂꯤꯉꯩꯁꯤꯗ ꯆꯠꯅꯕ꯫ ꯍꯣꯏ ꯍꯣꯏ ꯅꯪꯁꯨ ꯂꯣꯏꯁꯤꯜꯂꯝꯃꯣ꯫ ꯑꯁꯨꯝ ꯇꯧꯅ ꯇꯣꯝꯕ ꯑꯃꯗꯤ ꯃꯣꯝꯕꯤ ꯃꯈꯣꯏꯒꯤ ꯈꯨꯜ ꯊꯪꯅꯕꯗ ꯂꯩꯕ ꯑꯃꯥꯏꯕꯤ ꯂꯩꯔꯥꯡꯒꯤ ꯎꯔꯥꯟ ꯈꯨꯟ ꯑꯗꯨ ꯇꯝꯅ ꯁꯟ ꯒꯥꯔꯤꯗ ꯂꯥꯛꯂꯝꯃꯤ꯫ ꯂꯩꯕꯥꯛ ꯑꯁꯤꯒꯤ ꯆꯠꯅꯕꯤꯅꯤ꯫ ꯃꯤꯆꯝ ꯑꯣꯏꯕ ꯃꯤꯒꯤ ꯑꯣꯏꯅꯗꯤ ꯑꯅꯛꯄ ꯃꯐꯝꯗ ꯈꯣꯡꯅ ꯆꯠꯂꯕꯁꯨ ꯈꯔ ꯊꯥꯞꯄ ꯃꯐꯝꯗ ꯆꯠꯂꯕꯗꯤ ꯁꯟ ꯒꯥꯔꯤꯗ ꯆꯠꯂꯝꯃꯤ꯫ ꯇꯣꯉꯥꯟꯅ ꯂꯩꯕꯥꯛ ꯑꯁꯤꯒꯤ ꯁꯟ ꯒꯥꯔꯤ ꯊꯧꯕ ꯃꯤꯑꯣꯏ ꯂꯩꯔꯝꯃꯤ꯫ ꯃꯈꯣꯏꯕꯨ ꯅꯦꯛꯇꯨꯅ ꯑꯔꯥꯞꯄ ꯃꯐꯝ ꯑꯗꯨ ꯆꯠꯂꯝꯃꯤ꯫ ꯑꯃꯥꯏꯕꯤ ꯂꯩꯔꯥꯡꯒꯤ ꯌꯨꯝ ꯌꯧꯔꯗꯨꯅ ꯇꯣꯝꯕꯅ ꯊꯦꯝꯕꯨꯡ ꯈꯥꯝꯃꯣ ꯈꯥꯝꯃꯣ ꯌꯧꯔꯦ꯫ ꯍꯣꯏ ꯇꯥꯗ ꯅꯥꯀꯜ ꯑꯁꯤꯗ ꯈꯥꯝꯂꯒꯦ꯫ ꯃꯣꯝꯕꯤꯅ ꯅꯨꯄꯥ ꯑꯁꯤꯗ ꯂꯩꯔꯤꯕ ꯌꯨꯝ ꯑꯁꯤꯔꯣ ꯑꯃꯥꯏꯕꯤ ꯂꯩꯔꯥꯡꯒꯤ ꯌꯨꯝ ꯍꯥꯏꯔꯤꯕꯁꯦ? ꯃꯥꯅꯤ ꯀꯨꯝꯊꯔꯣꯁꯤ꯫ ꯍꯩꯔꯥ ꯈꯔ ꯌꯥꯎꯔꯛꯂꯤꯕꯗꯣ ꯑꯩ ꯄꯥꯏꯔꯛꯑꯒꯦ꯫ ꯊꯦꯝꯕꯨꯡꯗꯣ ꯑꯣꯟꯁꯤꯟꯗꯨꯅ ꯍꯥꯏꯔꯛꯏ꯫ ꯊꯦꯝꯕꯨꯡ ꯅꯪ ꯉꯥꯏꯍꯥꯛ ꯉꯥꯏꯔꯝꯃꯨꯀꯣ ꯅꯪꯒꯤ ꯁꯦꯟꯗꯣ ꯄꯨꯟꯅ ꯄꯤꯔꯒꯦ꯫ ꯊꯦꯝꯕꯨꯡꯁꯨ ꯍꯣꯏ ꯑꯩ ꯇꯥꯗ꯫ ꯇꯣꯝꯕ ꯑꯃꯗꯤ ꯃꯣꯝꯕꯤꯁꯨ ꯑꯃꯥꯏꯕꯤ ꯂꯩꯔꯥꯡꯒꯤ ꯁꯨꯃꯥꯡꯗ ꯂꯦꯞꯇꯨꯅ ꯀꯧꯔꯛꯏ꯫ ꯇꯣꯝꯕꯅ ꯑꯕꯣꯛ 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 ꯂꯩꯔꯥꯡꯕꯨ ꯂꯩꯕ꯭ꯔꯣ? ꯃꯇꯝ ꯑꯗꯨꯗ ꯑꯉꯥꯡ ꯅꯨꯄꯤ ꯃꯆꯥ ꯑꯃ ꯊꯣꯔꯛꯇꯨꯅ ꯀꯀꯥ ꯅꯪꯗꯤ ꯀꯅꯥꯅꯣ? ꯑꯩꯈꯣꯏ ꯕꯨꯕꯣꯛ ꯍꯪꯉꯤꯗꯦ꯫ ꯏꯆꯥꯅꯨꯄꯤ ꯅꯈꯣꯏ ꯕꯨꯕꯣꯛ ꯂꯩꯕ꯭ꯔꯣ? ꯂꯩꯌꯦ꯫ ꯑꯃꯨꯛꯇ ꯀꯧꯊꯣꯔꯛꯑꯣ꯫ ꯍꯣꯏ ꯀꯀꯥ꯫ ꯑꯉꯥꯡ ꯑꯗꯨꯅ ꯆꯦꯟꯗꯨꯅ ꯃꯕꯣꯛꯇ ꯃꯤ ꯂꯥꯛꯍꯧꯏ ꯍꯥꯏꯗꯨꯅ ꯇꯝꯂꯝꯃꯤ꯫ ꯀꯅꯥꯅꯣꯅꯦ ꯑꯌꯨꯛ ꯑꯉꯟꯕꯁꯤꯗ ꯑꯩ ꯎꯅꯕ ꯂꯥꯛꯂꯤꯕ ꯑꯁꯤꯕꯣ? ꯑꯁꯤ ꯍꯥꯏꯗꯨꯅ ꯃꯪꯒꯣꯜꯗ ꯊꯣꯔꯛꯏ꯫ ꯑꯗꯨꯒ ꯁꯨꯃꯥꯡꯗ ꯂꯦꯞꯇꯨꯅ ꯂꯩꯔꯤꯕ ꯇꯣꯝꯕ ꯑꯃꯗꯤ ꯃꯣꯝꯕꯤꯗ ꯌꯦꯡꯗꯨꯅ ꯏꯕꯨꯡꯉꯣ ꯅꯈꯣꯏꯕꯨ ꯀꯅꯥ ꯀꯅꯥꯅꯣ? ꯑꯕꯣꯛ ꯑꯩꯈꯣꯏ ꯑꯕꯣꯛꯄꯨ ꯎꯅꯕ ꯂꯥꯛꯆꯕꯅꯤ꯫ ꯑꯣ ꯀꯥꯈꯠꯂꯛꯎ ꯀꯥꯈꯠꯂꯛꯎ ꯐꯤꯗꯥꯁꯤꯗ ꯐꯝꯃꯣ ꯑꯗꯨꯒꯅꯦ ꯋꯥꯔꯤꯗꯨ ꯁꯥꯁꯤ꯫ ꯍꯣꯏ ꯑꯕꯣꯛ ꯂꯥꯛꯑꯣ ꯅꯨꯄꯤ ꯀꯥꯔꯁꯤ꯫ ꯀꯔꯤ ꯂꯩꯔꯦ ꯅꯈꯣꯏꯅ ꯑꯩꯒꯤ ꯅꯥꯛꯇ ꯂꯥꯛꯄꯕꯨ? ꯑꯕꯣꯛ ꯑꯇꯩꯒꯤ ꯅꯠꯇꯦꯗ ꯑꯩꯈꯣꯏ ꯑꯅꯤꯁꯦ
ꯌꯨꯝꯕꯥꯟ ꯂꯝꯕꯤꯗ ꯈꯣꯡꯗꯥꯔꯛꯄ ꯆꯍꯤ 3 ꯍꯦꯜꯂꯐꯥꯎ ꯃꯤꯠꯇ ꯏꯆꯥꯝꯇꯁꯨ ꯎꯕ ꯐꯪꯖꯗ꯭ꯔꯤ ꯈꯣꯏꯔꯝꯕ ꯌꯥꯕ ꯂꯥꯏꯁꯨ ꯈꯣꯏꯔꯝꯂꯦ ꯑꯗꯨꯕꯨ ꯀꯩꯒꯤꯅꯣ ꯈꯪꯗ꯭ꯔꯦ ꯍꯧꯖꯤꯛꯐꯥꯎ ꯏꯆꯥꯝꯇꯁꯨ ꯌꯥꯎꯕ ꯐꯪꯗ꯭ꯔꯦ ꯂꯩꯔꯥꯡ ꯉꯥꯏꯍꯥꯛꯇꯪ ꯃꯨꯟꯅ ꯃꯈꯣꯏ ꯑꯅꯤꯗ ꯌꯦꯡꯗꯨꯅ ꯋꯥ ꯍꯥꯏꯔꯛꯏ ꯂꯥꯏꯃꯤꯠ ꯊꯥꯟꯗꯨꯅ ꯌꯦꯡꯗ꯭ꯔꯕꯗꯤ ꯑꯩꯁꯨ ꯑꯆꯨꯝꯕꯗꯣ ꯈꯪꯂꯔꯣꯏ ꯑꯗꯨꯅ ꯂꯥꯛꯑꯣ ꯂꯥꯏꯁꯪ ꯑꯁꯤꯒꯤ ꯃꯃꯥꯡꯗ ꯑꯃꯥꯏꯕꯤ ꯂꯩꯔꯥꯡꯅ ꯃꯈꯥ ꯇꯥꯔꯛꯏ ꯅꯈꯣꯏꯕꯨ ꯗꯨꯛ ꯃꯩꯔꯥ ꯌꯥꯎꯔꯛꯄꯔꯣ ꯌꯥꯎꯔꯛꯑꯦ ꯕꯣꯛ ꯃꯁꯤꯗ ꯗꯨꯛ ꯃꯩꯔꯥꯗꯣ ꯀꯠꯂꯨ ꯑꯕꯣꯛ ꯍꯩꯔꯥ ꯈꯔꯁꯨ ꯌꯥꯎꯔꯛꯏ ꯃꯗꯨꯗ ꯂꯩꯔꯤꯕ ꯁꯦꯟꯖꯦꯡ ꯄꯨꯈꯝꯗꯣ ꯃꯗꯨꯗ ꯍꯥꯞꯂꯣ ꯑꯗꯨꯒꯅꯦ ꯏꯃꯥꯗ ꯀꯠꯂꯨ ꯃꯣꯝꯕꯤꯅ ꯅꯤꯡꯊꯤꯖꯅ ꯍꯩꯔꯥꯁꯤꯡ ꯑꯗꯨꯒ ꯂꯣꯏꯅꯅ ꯗꯨꯛ ꯃꯩꯔꯥ ꯀꯠꯂꯤ ꯌꯦꯡꯉꯣꯏ ꯃꯁꯤꯗ ꯐꯝꯊꯗꯨꯅꯅꯦ ꯄꯨꯛꯅꯤꯡ ꯆꯪꯅ ꯍꯥꯟꯅ ꯈꯣꯏꯔꯝꯖꯧꯀꯣ ꯇꯣꯝꯕꯒ ꯃꯣꯝꯕꯤꯒꯁꯨ ꯂꯥꯏꯁꯪꯒꯤ ꯃꯃꯥꯡꯗꯨꯗ ꯈꯨꯔꯨ ꯈꯨꯗ ꯀꯨꯟꯗꯨꯅ ꯄꯨꯛꯅꯤꯡ ꯆꯪꯅ ꯊꯧꯅꯤꯖꯔꯤ ꯐꯔꯦ ꯏꯃꯥꯅꯦ ꯑꯃꯨꯛꯇ ꯀꯔꯤ ꯂꯩꯕꯒꯦ ꯍꯥꯏꯕꯗꯣ ꯌꯦꯡꯒꯦꯀꯣ ꯂꯩꯔꯥꯡ ꯑꯗꯨ ꯉꯥꯏꯍꯥꯛ ꯌꯦꯡꯂꯕ ꯃꯇꯨꯡ ꯃꯃꯤꯠ ꯇꯞꯅ ꯄꯥꯡꯂꯛꯇꯨꯅ ꯍꯥꯏꯔꯛꯏ ꯏꯕꯨꯡꯉꯣ ꯅꯈꯣꯏ ꯑꯅꯤꯒꯤꯁꯦ ꯈꯔꯗꯤ ꯀꯨꯏꯔꯕ ꯃꯥꯜꯂꯤ ꯃꯤꯒꯤ ꯄꯣꯠ ꯁꯦꯝ ꯂꯩꯅꯦ ꯃꯣꯝꯕꯤꯗꯨ ꯄꯥꯈꯠꯆꯅ ꯑꯕꯣꯛ ꯍꯥꯏꯔꯤꯁꯤꯕꯨ ꯀꯝꯗꯧꯅꯅꯣ ꯀꯅꯥꯅ ꯇꯧꯔꯛꯂꯤꯕꯅꯣ ꯃꯤꯁꯛ ꯑꯗꯨꯗꯤ ꯍꯥꯏꯔꯔꯣꯏꯒꯦ ꯀꯔꯤ ꯀꯥꯟꯅꯅꯕ ꯐꯠꯇꯕ ꯃꯣꯏꯒꯤꯁꯨ ꯏꯁꯣꯔꯅ ꯃꯈꯣꯏꯕꯨ ꯋꯥꯔꯛꯀꯅꯤ ꯑꯗꯨꯕꯨ ꯅꯈꯣꯏꯒꯤ ꯌꯨꯝꯒꯤ ꯅꯣꯡꯆꯨꯞ ꯊꯪꯕ ꯃꯥꯏꯀꯩꯗ ꯂꯩꯕ ꯃꯤꯑꯣꯏ ꯑꯣꯏꯒꯗꯧꯔꯤꯅꯤ ꯑꯕꯣꯛ ꯑꯩꯁꯤ ꯃꯃꯥ ꯑꯣꯏꯕ ꯐꯪꯂꯔꯣꯏꯗ꯭ꯔꯣ ꯍꯩ ꯀꯔꯤꯒꯤ ꯐꯪꯗꯅꯤ ꯍꯧꯖꯤꯛꯇꯤ ꯑꯕꯣꯛꯅ ꯈꯪꯂꯕꯅꯤꯅ ꯏꯁꯨ ꯌꯥꯎꯅꯅꯕ ꯑꯩꯅ ꯇꯧꯔꯅꯤ ꯂꯥꯏ ꯑꯃꯨꯛꯇꯪꯒ ꯈꯣꯏꯔꯝꯊꯣꯛꯁꯤ ꯃꯗꯨꯗꯇ ꯁꯣꯏꯗꯅꯅꯦ ꯅꯈꯣꯏ ꯑꯅꯤꯒꯤ ꯅꯆꯥ ꯎꯕ ꯐꯪꯒꯅꯤꯀꯣ ꯑꯕꯣꯛ ꯅꯆꯥꯅꯤꯒꯤ ꯐꯅꯕ ꯑꯕꯣꯛꯅ ꯁꯤꯟꯕꯤꯌꯨ ꯑꯁꯨꯝꯅ ꯃꯥꯏꯕꯤ ꯂꯩꯔꯥꯡꯅ ꯇꯣꯝꯕ ꯑꯃꯗꯤ ꯃꯣꯝꯕꯤꯒꯤ ꯂꯥꯏ ꯈꯨꯔꯨꯝꯕꯤꯔꯝꯃꯤ ꯃꯇꯝꯗꯤ ꯑꯁꯨꯝ ꯍꯧꯈꯤꯕꯅ ꯈꯪꯍꯧꯗꯅ ꯃꯣꯝꯕꯤꯗꯨ ꯃꯤꯔꯣꯜꯂꯛꯂꯝꯃꯤ ꯇꯣꯝꯕꯁꯨ ꯌꯥꯝꯅ ꯍꯔꯥꯎꯖꯔꯝꯃꯤ ꯊꯕꯛꯁꯨ ꯀꯥ ꯍꯦꯟꯅ ꯆꯠꯊꯣꯛꯂꯝꯗꯦ ꯃꯥꯒꯤ ꯅꯨꯄꯤꯕꯨ ꯆꯦꯛꯁꯤꯟꯅ ꯁꯦꯟꯅꯕꯤꯔꯝꯃꯤ ꯅꯨꯄꯤ ꯇꯥꯕ꯭ꯔꯣ ꯁꯤ ꯍꯧꯒꯠꯂꯣ ꯅꯁꯥꯗꯣ ꯇꯨꯝꯁꯤꯟꯗꯨꯅ ꯑꯗꯨꯝ ꯂꯩꯔꯗꯤ ꯆꯣꯛꯊꯔꯅꯤ ꯆꯝꯐꯨꯠꯁꯦ ꯍꯥꯟꯅ ꯈꯔ ꯆꯥꯁꯤꯟꯅꯕ ꯇꯧꯁꯤ ꯑꯗꯨꯒ ꯑꯩ ꯀꯩꯊꯦꯜꯗꯅꯦ ꯑꯃꯨꯛꯇ ꯊꯣꯛꯂꯨꯒꯦ ꯀꯔꯤ ꯂꯩꯕꯤꯔꯨꯗꯣꯏꯅꯣ ꯉꯥ ꯑꯆꯧꯕ ꯈꯔꯒꯅꯦ ꯉꯥ ꯌꯥꯏꯕ ꯈꯔꯒ ꯂꯩꯔꯨꯒꯦ ꯏꯟꯁꯥꯡ ꯊꯥꯛꯅꯕꯁꯨ ꯑꯣꯏꯕ ꯌꯥꯕ ꯑꯗꯨꯒ ꯅꯪꯒꯤꯁꯨ ꯆꯥꯅꯅꯕ ꯑꯗꯣ ꯅꯪ ꯑꯇꯩꯗꯤ ꯀꯔꯤ ꯆꯥꯅꯤꯡꯒꯦ ꯀꯩꯁꯨ ꯆꯥꯅꯤꯡꯗ꯭ꯔꯦꯗ ꯍꯧꯖꯤꯛꯇꯤꯅꯦ ꯅꯁꯥꯗꯣ ꯋꯥꯍꯟꯕꯒ ꯌꯥꯗ꯭ꯔꯦꯀꯣ ꯆꯥꯅꯤꯡꯕ ꯂꯣꯏꯅ ꯆꯥꯍꯧꯒꯗꯕꯅꯤ ꯑꯗꯣ 이반이수 ꯀꯨꯏꯔꯔꯣꯏꯀꯣ ꯃꯃꯥ ꯃꯄꯥ ꯍꯥꯏꯕꯗꯣ ꯑꯣꯏꯒꯗꯧꯕ ꯇꯣꯝꯕ ꯃꯥꯒꯤ ꯅꯨꯄꯤꯕꯨ ꯅꯨꯡꯁꯤꯅ ꯌꯦꯡꯗꯨꯅ ꯑꯗꯣ ꯏꯆꯥꯁꯦ ꯀꯔꯤ ꯃꯃꯤꯡ ꯊꯣꯟꯁꯦꯕ 이스 ꯑꯁꯤꯕꯨ ꯋꯥꯅꯤꯅ ꯄꯣꯛꯐ ꯄꯣꯛꯇ꯭ꯔꯤ ꯄꯣꯛꯇ꯭ꯔꯤꯉꯩꯁꯤꯗ ꯈꯟꯅꯍꯧꯒꯗꯕꯅꯤ ꯀꯩꯅꯣ ꯑꯩꯗꯤ ꯏꯆꯥ ꯅꯨꯄꯤꯕꯨ ꯑꯣꯏꯒꯦꯔꯥ ꯅꯨꯄꯥꯕꯨ ꯑꯣꯏꯔꯁꯨ ꯀꯩꯝꯇ ꯀꯥꯏꯕ ꯂꯩꯇꯦ ꯆꯞ ꯃꯥꯟꯅꯩ ꯑꯃꯍꯦꯛꯇ ꯌꯥꯏ ꯑꯩꯁꯨ ꯏꯌꯥꯗ ꯌꯥꯏꯗ ꯑꯗꯣ ꯁꯥꯒꯩꯁꯤ ꯃꯨꯠꯇꯅꯕ नुपा अमखक्ति पामे हीरा नुपा खक्न सगै गाकदबने लेतेदा नुपी सुमीनी थोइना दुद खंजलरोइसे अदो हाइरोबा सि इसादो कैमिं कौशे हाइनो इसा नुपी पोक्लगदी थौना फबी ओइनबा लिंजेल कौरसे अदुगा नुपा ओइरगना नुपा नंग ओइना थोलो इसा नुपागिदी तोंबा नोक्तुना इसा नुपागिना इसा नुपीगुमना थौना फबु ओइनबा थौना कौरसे मोंबीसु नोक्तुना अंगांग मपासे मिंग थोनबा याम हाइरमी तोंबसु लक्नरे अंगांग ममासु मिंग थोनबा याम हाइरेको मतम मादी खंगौदी लेप्तना सुम चटखिबना मोंबीसु मकुम मथा सुरदुना मसानुपी अमा फंगजरमी मखोय अनिना नुसिना थोनखिबगुम लिंगजेल हाइना कौबिरमी लिंगजेल अदु ममा नतना कनाना सुलौबा यारमदे मपा पोकपसिना फावबा पामगे यारमदे अदुना मोंबीदी अदुकी मतिक वारमी लेकाइगी मीनसु लौबदा कपनिना कनानासु लिंगजेलबु लौरमदे बेमा नंबु ngehakta napabunga lemino kaidoboge imasi wari thabak mayam amasu wari sise napabungi tabakta ngehakta leiramuko ima thabak loisingi asi haiduna masanu pibu mapuroibagi tampakta thammi hek thambaga lingjeldo kablaklami mama yarise isase nangnumta tumnanaba ngehakta sumluso imungi tawbu yaba thabakse ai loina mateng tawrage natradi isase kapani hoi mapa tombana oina मोंबी की महूत सिंतुना इमुंगी मकुप मता खुदिंग तौरम्मी मोंबीदी
ꯃꯆꯥꯅꯨꯄꯤꯅ ꯇꯨꯝꯂꯤꯉꯩꯗ ꯊꯕꯛ ꯇꯧꯍꯧꯕ ꯅꯠꯇ꯭ꯔꯒꯗꯤ ꯃꯆꯥꯕꯨ ꯊꯥꯗꯣꯛꯄ ꯌꯥꯔꯝꯗꯦ꯫ ꯃꯃꯥꯅ ꯃꯅꯥꯛꯇ ꯂꯩꯔꯤꯈꯩ ꯂꯤꯡꯖꯦꯜ ꯀꯔꯤꯁꯨ ꯅꯤꯡꯉꯥꯏ ꯇꯧꯗꯦ, ꯑꯗꯨꯕꯨ ꯃꯃꯥꯅ ꯍꯦꯛ ꯂꯩꯇꯕꯒ ꯑꯗꯨꯃꯛ ꯀꯞꯂꯝꯃꯤ꯫ ꯃꯄꯥ ꯇꯥꯕ꯭ꯔꯣ? ꯇꯥꯔꯦ ꯀꯩꯗꯧꯔꯒꯦ? ꯏꯆꯥꯁꯦ ꯇꯨꯝꯊꯈ꯭ꯔꯦ, ꯑꯩꯅ ꯑꯣꯏꯅ ꯆꯥꯛꯇꯣ ꯊꯣꯡꯒꯠꯂꯨꯔꯒꯦ, ꯉꯥꯏꯍꯥꯛ ꯑꯉꯥꯡꯁꯦ ꯁꯪꯕꯤꯔꯝꯃꯨ꯫ ꯍꯣꯏ ꯑꯩꯅ ꯏꯁꯤꯡ ꯀꯩꯀꯥꯁꯨ ꯆꯥꯛꯈꯨꯝꯗ ꯊꯅꯝꯂꯕꯅꯤ, ꯊꯣꯡꯒꯠꯂꯨꯔꯣ꯫ ꯂꯤꯡꯖꯦꯜꯒꯤ ꯅꯤꯡꯉꯥꯏꯗ ꯃꯄꯥ ꯇꯣꯝꯕ ꯊꯕꯛ ꯅꯤꯡꯊꯤ ꯅꯨꯡꯉꯥꯏꯅ ꯆꯠꯂꯝꯗꯦ꯫ ꯃꯃꯥꯒ ꯑꯗꯨꯝ ꯂꯩꯃꯤꯟꯅꯕꯅ ꯃꯣꯝꯕꯤꯁꯨ ꯊꯕꯛ ꯇꯧꯕꯗ ꯁꯤꯠꯂꯝꯃꯤ, ꯑꯗꯨꯕꯨ ꯃꯈꯣꯏ ꯑꯅꯤ ꯃꯆꯥꯕꯨ ꯅꯨꯡꯁꯤꯕ ꯍꯦꯟꯕꯅ ꯃꯗꯨꯗ ꯁꯥꯎꯕꯒꯤ ꯃꯍꯨꯠ ꯍꯦꯟꯅ ꯑꯗꯨꯝ ꯃꯆꯥꯕꯨ ꯅꯨꯡꯁꯤꯅ ꯂꯨꯅ ꯇꯧꯕꯤꯔꯝꯃꯤ꯫ ꯆꯍꯤ ꯈꯔ ꯑꯃꯁꯨ ꯍꯧꯖꯤꯟꯈ꯭ꯔꯦ꯫ ꯂꯤꯡꯖꯦꯜ ꯉꯁꯤꯗꯤ ꯃꯄꯨꯡ ꯃꯔꯩ ꯐꯥꯔꯛꯂꯦ, ꯏꯟꯈꯠꯂꯛꯄꯒꯤ ꯂꯩꯁꯥꯕꯤ ꯍꯥꯏꯕꯗꯨ ꯑꯣꯏꯔꯛꯂꯦ, ꯑꯗꯨꯕꯨ ꯑꯉꯥꯡ ꯑꯃꯒꯤ ꯃꯇꯧꯒꯨꯝ ꯅꯤꯡꯉꯥꯏ ꯌꯥꯝꯅ ꯇꯧꯔꯝꯃꯤ꯫ ꯃꯃꯥ ꯃꯄꯥ ꯑꯅꯤꯒꯤ ꯑꯋꯥꯕ ꯀꯔꯤꯁꯨ ꯎꯔꯝꯗꯦ, ꯃꯥꯒꯤ ꯑꯅꯤꯡꯕ ꯇꯧꯗ꯭ꯔꯒ ꯍꯦꯛꯇ ꯁꯥꯎꯕ, ꯃꯃꯥ ꯃꯄꯥꯗ ꯃꯆꯤꯟ ꯈꯨꯝꯕ ꯑꯁꯤꯅꯆꯤꯡꯕ ꯀꯌꯥ ꯑꯃ ꯇꯧꯔꯝꯃꯤ꯫ ꯃꯣꯝꯕꯤꯅ "ꯕꯦꯝꯃ, ꯂꯤꯡꯖꯦꯜ ꯇꯥꯕ꯭ꯔꯣ?" ꯂꯤꯡꯖꯦꯜ ꯑꯗꯨ ꯈꯨ ꯀꯥꯝꯗꯨꯅ ꯏꯃꯨꯡꯗꯒꯤ ꯊꯣꯔꯛꯏ꯫ "ꯏꯃꯥ ꯀꯩꯗꯧꯔꯒꯦ?" "ꯕꯦꯝꯃ ꯌꯦꯡꯉꯣꯏ, ꯏꯃꯥ ꯀꯩꯊꯦꯜꯗꯅꯦ ꯑꯃꯨꯛꯇ ꯊꯣꯛꯂꯨꯒꯦ, ꯏꯆꯥꯅꯅꯦ ꯑꯃꯨꯛꯇ ꯁꯟꯙ꯭ꯌꯥ ꯋꯥꯏꯔꯝꯒꯤ ꯙꯨꯛ ꯃꯩꯔꯥ ꯀꯠꯂꯝꯃꯨꯀꯣ." "ꯏꯃꯥ ꯑꯩ ꯉꯝꯃꯣꯏ, ꯑꯩ ꯇꯜꯂꯤꯀꯣ." "ꯀꯔꯤꯒꯤꯅꯣ? ꯌꯥꯝꯅ ꯋꯥꯕꯁꯨ ꯅꯠꯇꯦ, ꯁꯤꯃꯗ ꯇꯧꯔꯝꯃꯨ ꯏꯃꯥꯗ, ꯏꯃꯥ ꯊꯦꯡꯈ꯭ꯔꯦ." "ꯇꯜꯂꯦ, ꯑꯩꯅ ꯍꯥꯏꯕꯗꯤ ꯏꯃꯥꯅꯁꯨ ꯇꯥꯕꯤꯗꯦ." "ꯏꯆꯥꯅ ꯀꯔꯤ ꯍꯥꯏꯕꯗ ꯏꯃꯥꯅ ꯇꯥꯗꯕ ꯌꯥꯎꯔꯒꯦ? ꯏꯃꯥꯒ ꯄꯥꯕꯒꯗ ꯑꯩꯅ ꯍꯥꯏꯔꯛꯂꯤꯁꯦ ꯀꯨꯏꯔꯕꯅꯤ, ꯑꯩꯒꯤ ꯐꯅꯦꯛ ꯑꯝꯇ ꯂꯩꯕꯤꯌꯣꯅ ꯍꯥꯏꯔꯤꯁꯤ." "ꯐꯅꯦꯛꯇꯤ ꯀꯩꯗꯧꯅꯗꯣꯏꯕ? ꯂꯩꯔꯤꯕ ꯃꯌꯥꯝ ꯑꯗꯨꯅ ꯀꯩꯗꯧꯔꯕ? ꯏꯃꯥꯒꯤ ꯎꯄꯨꯗꯁꯨ ꯑꯍꯟꯕ ꯃꯌꯥꯝ ꯑꯃ ꯌꯥꯎꯕꯅꯤ, ꯏꯆꯥꯅ ꯑꯄꯥꯝꯕꯗꯨ ꯁꯦꯠꯂꯨ, ꯑꯗꯨꯝ ꯁꯦꯠꯂꯨ ꯀꯩꯗꯧꯕꯒꯦ?" "ꯏꯃꯥ, ꯃꯗꯨꯗ ꯑꯩꯒꯤ ꯑꯄꯥꯝꯕ ꯌꯥꯎꯗꯦ ꯍꯥꯏꯕꯅꯤ, ꯏꯅꯦ ꯃꯦꯝꯆꯥ ꯍꯣꯏꯗ ꯐꯅꯦꯛ ꯅꯧꯅ ꯑꯃ ꯁꯥꯍꯧꯏ, ꯃꯗꯨ ꯄꯥꯝꯃꯤ, ꯂꯩ ꯃꯆꯨꯗ ꯑꯃꯨꯕꯅ ꯀꯣꯠꯄ ꯑꯃ." "ꯃꯤꯒꯤ ꯁꯥꯕ ꯂꯣꯏꯗ꯭ꯔꯤꯕ ꯐꯅꯦꯛ ꯑꯗꯨꯕꯨ ꯀꯔꯝꯅ ꯄꯥꯝꯃꯤꯅ ꯂꯧꯒꯦ ꯍꯥꯏꯕꯅꯣ ꯕꯦꯝꯃ ꯅꯪꯕꯣ?" "ꯂꯣꯏꯔꯝꯃꯅꯤ ꯏꯃꯥ, ꯑꯩꯅ ꯅꯍꯥꯟ ꯏꯅꯦꯗ ꯍꯪꯕꯗ ꯃꯇꯦꯛ ꯈꯛꯇ ꯉꯥꯏꯔꯦꯅ ꯂꯣꯏꯔꯒꯨꯝꯕꯅ ꯍꯥꯏꯍꯧꯕꯅꯤ." "ꯏꯃꯥꯗꯤ ꯊꯕꯛ ꯑꯃꯠꯇꯁꯨ ꯁꯨꯕ ꯅꯠꯇꯦ, ꯅꯄꯥꯕꯨꯡꯅ ꯁꯨꯕꯅꯤ, ꯍꯥꯟꯅꯒꯨꯝ ꯍꯧꯖꯤꯛꯅꯦ ꯁꯦꯜ ꯊꯣꯛꯄꯁꯨ ꯅꯠꯇꯦꯗꯣ, ꯆꯔꯥ ꯍꯦꯟꯗꯦ ꯍꯥꯏꯕ ꯈꯛꯀꯤ ꯋꯥꯅꯤ, ꯀꯔꯤꯃꯠꯇ ꯀꯣꯟꯅꯕ ꯅꯠꯇꯦ, ꯑꯗꯨꯅ ꯁꯦꯜ ꯈꯔ ꯂꯩꯕꯒꯅꯦ ꯏꯃꯥꯅ ꯏꯆꯥꯒꯤ ꯐꯅꯦꯛꯇꯣ ꯁꯣꯏꯗꯅ ꯂꯩꯕꯤꯒꯦꯀꯣ." "ꯑꯣ ꯐꯔꯦ, ꯏꯃꯥ ꯑꯩ ꯉꯁꯤꯗꯒꯤ ꯏꯃꯥꯒ ꯄꯥꯕꯒꯅꯦ ꯀꯧꯅꯔꯣꯏ, ꯑꯩꯉꯣꯟꯗ ꯅꯈꯣꯏ ꯀꯅꯥꯝꯇ ꯀꯧꯔꯛꯄ ꯌꯥꯔꯣꯏꯀꯣ." ꯑꯁꯤ ꯍꯥꯏꯔꯝꯗꯨꯅ ꯂꯤꯡꯖꯦꯜ ꯑꯗꯨ ꯊꯣꯡ ꯑꯗꯨ ꯃꯈꯣꯜ ꯊꯣꯛꯅ ꯀꯥꯎꯊꯣꯛꯇꯨꯅ ꯏꯃꯨꯡꯗ ꯁꯥꯎꯅ ꯆꯪꯈꯤ꯫ ꯃꯣꯝꯕꯤ ꯃꯊꯣꯏ ꯋꯥꯖꯍꯧꯏ꯫ "ꯑꯩꯒꯤ ꯏꯆꯥꯁꯦ ꯑꯣꯟꯊꯣꯛꯅꯅꯤꯡꯉꯥꯏ ꯀꯟꯈ꯭ꯔꯦꯗ, ꯃꯄꯥꯗꯨꯕꯨ ꯍꯜꯂꯛꯈꯤꯔꯣꯏꯗꯕ ꯖꯥꯠꯂꯥ? ꯀꯩꯊꯦꯜ ꯆꯠꯀꯦ ꯇꯧꯕꯅꯤ, ꯅꯨꯃꯤꯗꯥꯡꯒꯤ ꯆꯦꯡꯁꯨ ꯂꯩꯇ꯭ꯔꯤꯕꯅꯤ." ꯍꯥꯏꯅꯔꯤꯉꯩ ꯇꯣꯝꯕ ꯀꯣꯟꯊꯣꯡꯂꯣꯝꯗꯒꯤ ꯆꯪꯂꯛꯏ꯫ ꯃꯣꯝꯕꯤꯅ ꯃꯪꯗꯨꯅ ꯃꯆꯤꯟꯗ ꯃꯨꯔꯨꯝ ꯁꯣꯟꯗꯨꯅ ꯂꯦꯞꯄꯒ ꯂꯩꯔꯝꯕꯗꯨ ꯎꯕꯗ, "ꯍꯩ ꯃꯃꯥ, ꯀꯩꯗꯧꯔꯦ?" ꯃꯣꯝꯕꯤ ꯈꯪꯅ, "ꯀꯔꯤꯁꯨ ꯇꯧꯗꯦꯗ, ꯃꯣꯏ ꯄꯥꯕꯨꯡ ꯍꯟꯕꯤꯔꯛꯂꯕ꯭ꯔꯣ?" "ꯀꯩꯗꯧꯔꯒꯦ? ꯅꯁꯥꯒ ꯉꯝꯖꯕ꯭ꯔꯣ? ꯃꯪꯂꯒ ꯂꯩꯔꯝꯂꯤꯕꯗꯨꯕꯣ?" ꯀꯩꯁꯨ ꯇꯧꯗꯦꯗ, ꯑꯗꯣ ꯈꯨꯁꯨꯝ ꯑꯃ ꯄꯤꯔꯛꯄ꯭ꯔꯣ?" "ꯄꯤꯔꯛꯏ." ꯑꯁꯤ ꯍꯥꯏꯗꯨꯅ ꯐꯨꯔꯤꯠꯀꯤ ꯐꯨꯔꯤꯠꯈꯥꯎꯗꯒꯤ ꯁꯦꯜ ꯈꯔ ꯂꯧꯊꯣꯔꯛꯏ, ꯑꯗꯨꯒ ꯃꯥꯒꯤ ꯅꯨꯄꯤꯗ ꯄꯤꯁꯤꯜꯂꯛꯏ꯫ "ꯃꯁꯤꯅ ꯀꯔꯤꯅꯣ ꯑꯋꯥꯠꯄ ꯏꯃꯨꯡꯒꯤꯗꯣ ꯑꯗꯨ ꯍꯦꯛ ꯂꯩꯁꯤꯜꯂꯣ." "ꯃꯄꯥ, ꯑꯩꯁꯨ ꯙꯨꯛ ꯃꯩꯔꯥꯁꯦ ꯑꯃꯨꯛꯇ ꯀꯠꯊꯣꯛꯂꯨꯒꯦ, ꯑꯗꯨꯒ ꯀꯩꯊꯦꯜꯗ ꯑꯃꯨꯛꯇ ꯆꯠꯃꯤꯟꯅꯁꯤ, ꯈꯣꯡ ꯈꯨꯠꯀꯅꯦ ꯍꯥꯝꯗꯣꯛꯄꯤꯔꯝꯃꯨ." "ꯍꯣꯏ." ꯃꯇꯩ ꯃꯅꯥꯎ ꯑꯅꯤꯗꯨ ꯀꯩꯊꯦꯜꯗ ꯄꯨꯟꯅ ꯂꯥꯛꯃꯤꯟꯅꯩ, ꯑꯗꯨꯒ ꯆꯦꯡ ꯍꯋꯥꯏ ꯉꯥꯔꯤ ꯃꯣꯔꯣꯛ ꯃꯅꯥ ꯃꯁꯤꯡꯅꯆꯤꯡꯕ ꯀꯌా ꯑꯃ ꯂꯩꯔꯛꯇꯨꯅ ꯂꯝꯕꯤꯗ ꯍꯜꯂꯛꯏ꯫ "ꯃꯄꯥ, ꯏꯆꯦ ꯃꯦꯝꯆꯥ ꯍꯣꯏꯗ ꯑꯃꯨꯛꯇ ꯆꯪꯉꯨꯁꯤ." "ꯀꯩꯗꯧꯔꯒꯦ?" "ꯏꯆꯦ ꯃꯦꯝꯆꯥꯒꯤ ꯐꯅꯦꯛ ꯑꯅꯧꯕ ꯑꯃ ꯍꯧꯋꯦꯅ ꯍꯥꯏꯌꯦ, ꯑꯗꯨ ꯑꯃꯨꯛꯇ ꯌꯦꯡꯂꯨꯁꯤ." "ꯅꯪꯕꯨ ꯐꯅꯦꯛ ꯂꯩꯒꯦ ꯍꯥꯏꯔꯤꯕ꯭ꯔோ? ꯁꯦꯜ ꯑꯗꯨꯕꯨ ꯀꯣꯟꯅꯒꯗ꯭ꯔꯅꯦ?" "ꯈꯪꯗꯦ, ꯌꯦꯡꯂꯨꯔꯁꯤ, ꯑꯩꯒꯤ ꯅꯠꯇꯤꯌꯦ, ꯅꯆꯥꯅꯨꯄꯤꯒꯤꯅꯤ, ꯁꯥꯍꯧꯗꯨꯅ ꯂꯩꯍꯧꯔꯤꯕꯅꯤ, ꯑꯗꯨꯅ ꯑꯃꯨꯛ ꯍꯣꯔꯦꯟ ꯅꯨꯃꯤꯗꯥꯡ ꯆꯥꯛꯇꯣ ꯆꯥꯎ ꯍꯥꯏꯕ ꯌꯥꯔꯣꯏꯗꯧꯔꯤꯕꯅꯤ." "ꯍꯣꯏ, ꯂꯥꯛꯑꯣ ꯌꯦꯡꯂꯨꯔꯁꯤ." ꯃꯦꯝꯆꯥ ꯁꯪꯒꯣꯏꯗ ꯐꯤ ꯀꯛꯇꯨꯅ ꯂꯩꯔꯝꯃꯤ꯫ ꯃꯣꯝꯕꯤꯅ, "ꯏꯆꯦ, ꯑꯩ ꯂꯥꯛꯏꯌꯦ." "ꯍꯩꯃꯥ, ꯃꯣꯝꯕꯤ, ꯂꯥꯛꯑꯣ ꯆꯪꯉꯣ, ꯇꯣꯝꯕ ꯅꯪꯁꯨ ꯌꯥꯎꯔꯛꯏꯅ?" "ꯍꯣꯏ ꯏꯇꯩꯃ, ꯌꯥꯎꯔꯛꯏꯌꯦ." "ꯐꯝꯃꯣ, ꯀꯩ ꯂꯩꯔꯒꯦ ꯅꯨꯃꯤꯗꯥꯡ ꯋꯥꯏꯔꯝꯁꯤꯗ ꯅꯈꯣꯏꯅꯤ ꯂꯥꯛꯏꯕꯣ?" "ꯑꯇꯩꯒꯤ ꯅꯠꯇꯦ ꯏꯆꯦ, ꯏꯆꯦꯒꯤ ꯐꯅꯦꯛ ꯑꯃ ꯍꯧꯋꯦꯅ ꯍꯥꯏꯌꯦ, ꯑꯗꯨ ꯂꯩꯔꯤꯕ꯭ꯔꯣ?" "ꯀꯔꯝꯕ ꯐꯅꯦꯛꯅꯣ? ꯉꯁꯤꯁꯨ ꯑꯃ ꯀꯛꯂꯝꯂꯤꯕꯁꯤꯅꯤ, ꯍꯌꯦꯡ ꯑꯌꯨꯛ ꯉꯟꯇꯥꯅꯅꯦ ꯀꯩꯊꯦꯜꯗ ꯑꯃꯨꯛ ꯄꯨꯈꯠꯀꯦ ꯍꯥꯏꯗꯅ." "ꯏꯆꯦ, ꯂꯩ ꯃꯆꯨꯗ ꯑꯃꯨꯕꯅ ꯃꯄꯥꯟ ꯆꯠꯄꯗꯣ ꯑꯗꯨ ꯂꯩꯇ꯭ꯔꯕꯣ ꯏꯆꯦ?" "ꯑꯣ ꯂꯩꯌꯦ, ꯑꯃꯈꯛꯇ ꯉꯥꯏꯔꯕꯅꯤ, ꯍꯌꯦꯡ ꯑꯩꯅꯅꯦ ꯀꯩꯊꯦꯜꯗ ꯄꯨꯈꯠꯀꯦ ꯇꯧꯔꯝꯂꯤꯕꯅꯤ, ꯅꯪ ꯑꯣꯏꯅ ꯂꯧꯔꯒꯦ ꯍꯥꯏꯔꯤꯕ꯭ꯔꯣ?" "ꯍꯣꯏ ꯏꯆꯦ, ꯑꯩ ꯑꯣꯏꯅ ꯂꯧꯈ꯭ꯔꯒꯦ." "ꯂꯧꯔꯣ,
yam phajabani isi amta lokthoklukhige ngahak phamamuko asi haiduna memcha phanek adu lokthokhluraga mombi da pire sisi phanek si yamna phajabani nangbu phanek si nangiro natraga nasanu pigiro ichia ai hi natte da isanu pigini mani sigi phanek sia pamine ni ngai tawbada muktoiba memcha nuktuna o ingkhalak pagine awu khuding pamjari ni sungu matamda selhodana karam kanda bu seluni ke hoiche ado phanek sigi silbu kayano silbudi lupa taretani ado nangidi taruk to tawramo hoiche chilau sinbiro phanek adu puduna tomba amadi mombi sumayum thalaklami numidangi matamda chak thongba loiraduna masanupi bu kauri khumlaktrabaduda masanupi kada sangaktuna tombana isa thoibi kaidorage isana ima pabna kaubu khumjibudubo lao lao sak sathok lurasi namasu sakhumda chak thiduna ngai hauri baba ai sak saningde karigi sak saningjibuno isabu isa nungai tabro kishudodi baba nakhoi sathok luro tu somdo onthoro babag imagana isana pamle hebdo lereklabani lingjel adu matung on sinu hiplaga lerembadu maparomda phat on silaktuna kaina baba aina hebde leraba leire tu ya yam phase iside baba yam pame isagini lawro lawro lao chak sathok lurasi hoi baba asumna lingjel mana haiba yari khai mama pa na haiba yarami adubu mana wa ma haibaga hekta hojabadi chak sadabi mama pa na kauba ngangba khumdabi aduga mama pa da onsinduna masini khumbana singba kaya ma tawrami tombaga mombi gasu machan tawribasi yaningtrabasu tangna wana phangjakhiba masa oibana cheibusu tawramdi adumak machani yanaba chatlami nongmagi nimit amadasu mama daningai tawrami bema ima hojik selamata leite na babusu na adu leire aduna khara tamna leirasiko ima kaino haiduba aidi yaroi hayeng leigadabani bema ima ge wabase nangbu khara da orabisu uhu kaidobage na bana masa kan oirabudi pai ima khakni yumasi pubani ni waine nomagi sarai henjiba asi khakni injang pawwa ahawa sajiba sini nangyan khara tawko ima ge wabase udaba tawgano aseng masuni tomba masada arum hauduna lereklibasi haptarom hajilaklabani aduna mombina kaithelda insang nabi khara yonduna imung puribani phanglakpa seladuna leide yadaba cheng thumorok tamak leiduna ingkhol dhauba mana masing hektuna thonglibani masida masanupigi sareida mamangdasu phirol kaya amadi sana khudo likna singba kaya masu mamampagi arei leita udana lehen khrabani hausingna amu ekagari leyo haiduna ningai tawri tasengna mamampa anisu masagi sareida warabani adubu nongmata masada saibiti tawdi aduna sehena lingjilna yarani matagum tawribani ima aidi khangde harisini leidaba yareko mombi leikai mase memsa hoida lai memsa su mangolda insang manduna leirami mombi lakpadu ubada harau harau kausilaklami haima mombi ya yam thazadana ai hinakta lakpabu kari leiki lau ka khalo hoichi kai leiriki nangbo nasaka ngamdrabo phiba mama ikai kaida nasakado ichi mapa to yam kana nari aina tek tek kaithelda mana masing khariwan basinadi konade maiba makaudnasu layengwa pami silso mata leitre matanga silingjilna igagari ma leidaba yaroi haidana ningai tawraga leire adunai chia yaragadi sil khrata puge ayamuk tuna singaknaba tawge isisu ahenba sendi leite adubu aina langlauge haidon thamba senpham kharadi leie adu puro adubu yengoi lagliba tang tarase nangnabadi pidaba yaroiko natrabadi isi sauniko isisu phi saduna hotnabani inauna leitabagi athubagi sisinaba haiduna pirabaniko mombisu mapureba layengnaba amadi masanubigi sarai inba ngamnaba hoi haina soroi hairamlaga selda lauraga mayumda laklami mathangi numitni hulladu leiba maiba khelen bu kowduna mapurebagi anabadubu yenghallami khelena ibema kashu tawreda masasi wabusu hemanba handak nong kharasu takibasiga aying asa onarakbaga masa tindoraklibani
ꯑꯩꯅ ꯄꯤꯔꯤꯕ ꯍꯤꯗꯥꯛ ꯃꯅꯥꯁꯤ ꯁꯨꯒꯥꯏꯗꯨꯅ ꯑꯌꯨꯛ ꯅꯨꯃꯤꯗꯥꯡ ꯆꯥꯛ ꯇꯣꯛꯂꯒ ꯄꯤꯊꯛꯎ ꯁꯣꯏꯗꯅ ꯐꯒꯅꯤ ꯋꯥꯔꯨꯔꯒꯅꯨ ꯍꯣꯏ ꯈꯨꯔꯥ ꯁꯦꯟꯁꯤ ꯄꯥꯏꯁꯤꯟꯕꯤꯈꯨꯋꯣ ꯍꯩ ꯌꯥꯔꯅꯤꯀꯣ ꯀꯔꯤꯒꯤ ꯁꯦꯟꯅꯣ ꯈꯨꯔꯥ ꯁꯦꯟ ꯂꯧꯔꯣꯏꯒꯦ ꯇꯣꯝꯕꯒꯤꯕꯨ ꯀꯔꯤꯒꯤ ꯁꯦꯟ ꯂꯧꯒꯗꯣꯔꯤꯕꯅꯣꯅꯦ ꯀꯔꯤꯒꯨꯝꯕ ꯅꯨꯡꯉꯥꯏꯇꯕ ꯌꯥꯎꯔꯛꯂꯕꯁꯨ ꯈꯨꯔꯥꯕꯨ ꯍꯦꯛꯇ ꯀꯧꯔꯣ ꯑꯗꯨꯗꯤ ꯑꯩ ꯑꯃꯨꯛ ꯆꯠꯂꯒꯦꯀꯣ ꯍꯣꯏ ꯈꯨꯔꯥ ꯑꯩ ꯊꯤꯟꯗꯣꯛꯀꯦ ꯃꯣꯝꯕꯤ ꯑꯃꯨꯛ ꯏꯃꯨꯡꯗ ꯆꯪꯉꯛꯇꯨꯅ ꯃꯄꯥ ꯑꯩ ꯀꯩꯊꯦꯜ ꯆꯠꯂꯨꯈꯤꯒꯦ ꯍꯣꯏ ꯅꯆꯥꯅꯨꯄꯤꯗꯤ ꯈꯪꯗꯦ ꯉꯁꯥꯏ ꯑꯉꯟꯕꯗ ꯏꯒꯥ ꯒꯥꯔꯤ ꯂꯩꯗꯕ ꯌꯥꯔꯣꯏ ꯍꯥꯏꯗꯅ ꯅꯤꯡꯉꯥꯏ ꯇꯧꯔꯝꯕꯅꯤ ꯑꯗꯨꯒ ꯊꯣꯛꯈꯤꯕꯗꯒꯤ ꯍꯟꯖꯤꯜꯂꯛꯇ꯭ꯔꯤ ꯃꯃꯥ ꯅꯆꯥꯅꯨꯄꯤꯁꯦ ꯀꯔꯝꯅ ꯉꯥꯡꯅꯒꯅꯤ ꯏꯕꯥꯅꯤꯅ ꯅꯨꯡꯁꯤꯅ ꯂꯨꯅ ꯇꯧꯔꯤꯕꯁꯤꯕꯨ ꯑꯁꯨꯝꯅ ꯍꯧꯅ ꯂꯣꯟꯆꯠ ꯈꯪꯗꯕ ꯃꯆꯥ ꯑꯃ ꯑꯣꯏꯅꯕꯒꯤꯗꯃꯛꯇꯔꯥ ꯋꯥꯅ ꯀꯨꯏꯅ ꯁꯥꯡꯅ ꯏꯆꯥ ꯐꯪꯗꯅ ꯐꯪꯂꯦ ꯈꯟꯗꯅ ꯃꯥꯅ ꯍꯥꯏꯕꯗ ꯌꯥꯔꯨꯕ ꯄꯥꯝꯃꯦ ꯍꯥꯏꯕꯗ ꯄꯤꯔꯨꯔꯤꯕꯁꯦ ꯃꯃꯥ ꯃꯄꯥ ꯑꯩꯈꯣꯏꯕꯨ ꯅꯨꯡꯁꯤꯕ ꯃꯁꯛ ꯈꯪꯗꯅ ꯑꯩꯈꯣꯏꯒꯤ ꯆꯤꯟꯊꯛꯇ ꯑꯣꯟꯈꯠꯇꯨꯅ ꯉꯥꯡꯅꯕꯒꯤꯗꯃꯛꯇꯔꯥ ꯃꯣꯝꯕꯤ ꯃꯊ꯭ꯋꯥꯏ ꯅꯨꯡꯉꯥꯏꯇꯅ ꯍꯥꯏꯖꯔꯛꯏ ꯌꯥꯔꯦꯁꯦ ꯃꯣꯏ ꯄꯥꯕꯨ ꯅꯁꯥꯗꯣ ꯉꯝꯗ꯭ꯔꯤꯕꯗꯨꯒ ꯋꯥ ꯌꯥꯝ ꯉꯥꯡꯕꯤꯔꯅꯨ ꯃꯥꯁꯨ ꯅꯣꯡꯃ ꯅꯠꯇ꯭ꯔꯒ ꯅꯣꯡꯃꯗꯤ ꯁꯣꯏꯗꯅ ꯒ꯭ꯌꯥꯟ ꯇꯥꯔꯛꯈꯤꯅꯤꯁꯦ ꯌꯦꯡꯉꯣ ꯑꯩꯅ ꯌꯥꯇꯥꯗꯨꯅ ꯂꯥꯏꯔꯤꯛꯂꯤꯕꯁꯦ ꯀꯨꯏꯔꯦ ꯅꯪꯅ ꯀꯣꯏꯆꯦꯟ ꯆꯦꯟꯗꯨꯅ ꯍꯣꯠꯅꯗꯨꯅ ꯌꯨꯝ ꯑꯁꯦ ꯀꯌꯥꯗ ꯋꯥꯅ ꯄꯨꯔꯤꯕ ꯃꯁꯤꯗ ꯅꯆꯥꯅꯨꯄꯤꯅ ꯃꯇꯦꯡ ꯄꯥꯡꯕꯁꯨ ꯅꯠꯇꯦ ꯍꯦꯟꯅ ꯃꯥꯅ ꯑꯣꯏꯅ ꯑꯋꯥꯕ ꯍꯥꯞꯇꯨꯅ ꯁꯤ ꯂꯩꯌꯨꯒ ꯑꯗꯨ ꯇꯧꯒ ꯍꯥꯏꯗꯨꯅ ꯂꯩꯔꯦ ꯑꯩꯅ ꯏꯁꯥ ꯉꯝꯗꯨꯅ ꯁꯦꯟ ꯊꯣꯛꯂꯤꯉ ꯑꯣꯏꯔꯤꯕꯗꯤ ꯐꯩꯗꯣ ꯑꯗꯨ ꯃꯃꯥ ꯅꯪꯅ ꯁꯦꯜ ꯄꯨꯔꯣꯏ ꯍꯥꯏꯔꯤꯕꯗꯨꯅ ꯂꯨꯄꯥ ꯀꯌꯥꯅꯣ ꯏꯆꯦ ꯃꯦꯝꯆꯥꯗꯒꯤꯅꯤ ꯃꯥꯒꯤ ꯐꯤꯒꯤ ꯂꯪ ꯂꯧꯅꯕꯒꯤ ꯊꯝꯕ ꯁꯦꯟꯐꯝ ꯑꯣꯏꯔ ꯃꯥꯜꯂꯦ ꯂꯨꯄꯥ 90ꯅꯤ ꯇꯥꯡ 10 ꯅꯪꯅꯕ ꯄꯤꯌꯣꯅ ꯍꯥꯏꯔꯛꯂꯤꯕꯅꯤ ꯑꯗꯨꯁꯨ ꯅꯆꯥꯅꯨꯄꯤꯒꯤ ꯏꯀꯥ ꯒꯥꯔꯤꯗꯨꯅ ꯀꯌꯥ ꯄꯤꯔꯤꯕ ꯂꯨꯄꯥ 30 ꯄꯤ ꯍꯥꯏꯌꯦ ꯀꯩꯊꯦꯜꯗ ꯑꯃꯨꯛꯇ ꯆꯠꯇꯨꯅ ꯍꯪꯂꯨꯒꯦ ꯇꯧꯕꯅꯤ ꯃꯃꯥ ꯅꯪꯕꯨ ꯇꯥꯡ 10ꯗꯨ ꯅꯪꯅꯅꯕ ꯁꯦꯟꯐꯝꯗꯣ ꯁꯥꯒꯠꯄ ꯉꯝꯒꯗꯧꯔꯤꯕ꯭ꯔꯣ ꯉꯁꯤ ꯇꯥꯡ 4ꯗꯨ ꯑꯣꯏꯔꯝꯒꯅꯤ ꯑꯣ ꯌꯥꯔꯤꯁꯦ ꯊꯣꯛꯑꯕ ꯑꯃꯅꯦ ꯃꯔꯥꯏ ꯂꯥꯛꯀꯅꯤꯁꯦ ꯐꯖꯅ ꯄꯣꯊꯥꯗꯨꯅ ꯂꯩꯕꯤꯔꯝꯃꯣ ꯑꯩ ꯑꯃꯨꯛ ꯊꯨꯅ ꯍꯜꯂꯛꯀꯦ ꯍꯣꯏ ꯐꯖꯅ ꯆꯠꯂꯣ ꯃꯣꯝꯕꯤ ꯀꯩꯊꯦꯜꯗ ꯂꯥꯛꯇꯨꯅ ꯃꯆꯥꯅꯨꯄꯤꯒꯤ ꯑꯦꯀꯥ ꯒꯥꯔꯤ ꯑꯗꯨꯕꯨ ꯂꯨꯄꯥ 10ꯒ ꯂꯩꯔꯝꯃꯤ ꯃꯌꯨꯝꯗ ꯄꯨꯗꯨꯅ ꯃꯥꯅ ꯏꯜꯂꯒ ꯂꯥꯛꯏ ꯃꯆꯥꯅꯨꯄꯤ ꯑꯗꯨꯅ ꯁꯨꯃꯥꯡꯗ ꯅꯨꯡꯁꯥ ꯌꯥꯏꯗꯨꯅ ꯂꯩꯔꯤꯕꯗꯨ ꯎꯕꯗ ꯍꯥꯏꯖꯩ ꯆꯥꯛ ꯑꯁꯦ ꯃꯥꯅ ꯊꯣꯡꯒꯠꯂꯝꯂꯕꯁꯨ ꯌꯥꯕꯅꯦꯕꯁꯦ ꯃꯄꯥ ꯅꯥꯔꯦ ꯍꯥꯏꯕꯁꯦ ꯌꯦꯡꯗꯕ ꯃꯈꯩ ꯅꯨꯡꯁꯥ ꯌꯥꯏꯗꯨꯅ ꯑꯃꯨꯛ ꯂꯩꯔꯝꯃꯤ ꯇꯧꯔꯤꯕꯁꯦ ꯂꯤꯡꯖꯦꯜ ꯃꯃꯥꯅ ꯑꯦꯀꯥ ꯒꯥꯔꯤ ꯏꯟꯁꯤꯟꯗꯨꯅ ꯄꯨꯔꯛꯄꯗꯨ ꯎꯕꯗ ꯌꯥꯝ ꯍꯔꯥꯎꯅ ꯆꯦꯟꯁꯤꯟꯗꯨꯅ ꯃꯃꯥꯗꯒꯤ ꯂꯧꯗꯨꯅ ꯍꯦꯛꯇ ꯇꯣꯡꯈꯠꯂꯤ ꯏꯃꯥ ꯑꯩꯒꯤꯔꯣ ꯃꯥꯅꯤ ꯑꯌꯥ ꯏꯃꯥꯁꯦ ꯃꯆꯥ ꯑꯩꯅ ꯄꯥꯝꯃꯦ ꯍꯥꯏꯕꯒ ꯍꯦꯛꯇ ꯂꯩꯕꯤ ꯏꯃꯥ ꯑꯩꯁꯦ ꯅꯨꯡꯁꯤꯕ꯭ꯔꯣ ꯃꯣꯝꯕꯤ ꯀꯔꯤꯁꯨ ꯈꯨꯝꯗꯦ ꯋꯥꯔꯕꯁꯨ ꯃꯁꯥꯒꯤ ꯃꯣꯃꯣ ꯅꯣꯛꯄ ꯍꯔꯥꯎꯖ ꯃꯇꯧ ꯑꯗꯨꯗ ꯅꯨꯡꯁꯤꯅ ꯌꯦꯡꯖꯩ ꯏꯃꯥ ꯑꯩ ꯉꯥꯏꯍꯥꯛꯇ ꯏꯀꯥ ꯒꯥꯔꯤꯁꯦ ꯊꯧꯔꯨꯒꯦꯀꯣ ꯑꯁꯤ ꯍꯥꯏꯔꯝꯂꯒ ꯊꯧꯗꯨꯅ ꯆꯠꯈꯤ ꯃꯣꯝꯕꯤꯁꯨ ꯏꯃꯨꯡꯗ ꯆꯪꯉꯛꯇꯨꯅ ꯆꯥꯛ ꯑꯗꯨ ꯄ꯭ꯔꯞ ꯊꯣꯡꯒꯠꯅꯕ ꯍꯣꯠꯅꯔꯤ ꯂꯣꯏꯕꯒ ꯃꯄꯨꯔꯣꯏꯕꯒꯤ ꯀꯥꯗ ꯆꯪꯉꯛꯇꯨꯅ ꯆꯥꯛ ꯄꯤꯖꯔꯤ ꯃꯥꯏꯕꯅ ꯍꯥꯏꯔꯝꯃꯤ ꯍꯤꯗꯥꯛ ꯑꯗꯨꯁꯨ ꯁꯦꯝꯗꯨꯅ ꯄꯤꯊꯛꯂꯝꯃꯤ ꯃꯇꯝ ꯈꯔ ꯂꯩꯕꯒ ꯇꯣꯝꯕꯁꯨ ꯃꯁꯥꯗꯣ ꯈꯔ ꯀꯟꯈꯠꯂꯛꯂꯝꯃꯤ ꯃꯃꯥ ꯇꯥꯕ꯭ꯔꯣ ꯅꯪꯕꯣ ꯇꯥꯔꯦ ꯂꯥꯛꯑꯒꯦ ꯃꯄꯥ ꯀꯩꯗꯧꯔꯦ ꯏꯁꯥ ꯉꯝꯗ꯭ꯔꯕꯣ ꯀꯩꯁꯨ ꯇꯧꯗ꯭ꯔꯦ ꯏꯁꯥꯕꯨꯗꯤ ꯌꯥꯝꯅ ꯐꯒꯠꯂꯦꯗ ꯑꯗꯨꯕꯨ ꯃꯃꯥ ꯉꯁꯤ ꯑꯣꯏꯔꯝꯒꯅꯤꯗ ꯇꯥꯡ 10 ꯍꯥꯏꯕꯗꯣ ꯁꯣꯏꯕ ꯌꯥꯔꯣꯏ ꯍꯥꯏꯔꯤ ꯍꯥꯏꯕꯗꯥꯏꯅꯦ ꯏꯇꯩꯃ ꯃꯦꯝꯆꯥꯅ ꯃꯥꯅꯤ ꯅꯪꯉꯣꯟꯗ ꯁꯦꯟꯐꯝ ꯀꯌꯥ ꯂꯩꯔꯒꯦ ꯁꯨꯔꯕ꯭ꯔꯣ ꯂꯩꯇ꯭ꯔꯤꯗ ꯃꯄꯥ ꯂꯨꯄꯥ 3 ꯈꯛ ꯂꯩ ꯑꯁ ꯑꯗꯨꯗꯤ ꯀꯔꯝ ꯇꯧꯅꯤ ꯏꯇꯩꯃ ꯃꯦꯝꯆꯥꯗꯣ ꯍꯥꯏꯅꯈꯤꯕ ꯃꯇꯝ ꯉꯥꯛꯅ ꯆꯠꯄ ꯃꯤꯅꯤꯅꯦ ꯑꯁ ꯁꯣꯏꯗꯅ ꯁꯥꯎꯔꯅꯤ ꯑꯃꯨꯛ ꯑꯗꯣ ꯅꯆꯥꯅꯨꯄꯤꯗꯤ ꯃꯥꯒꯤ ꯏꯀꯥ ꯒꯥꯔꯤꯗꯣ ꯊꯧꯗꯨꯅ ꯆꯠꯈꯤꯕꯅꯤ ꯀꯗꯥꯏꯗꯅꯣꯒ ꯈꯪꯗꯦ ꯅꯆꯥꯅꯨꯄꯤꯁꯨ ꯒ꯭ꯌꯥꯟ ꯇꯥꯗꯦ ꯀꯣꯛꯁꯤ ꯉꯥꯎꯔꯦ ꯌꯥꯔꯦꯁꯦ ꯃꯣꯏ ꯄꯥꯕꯨ ꯊꯣꯛꯄ ꯑꯃ ꯂꯥꯛꯆꯔꯁꯅꯤ ꯏꯇꯩꯃ ꯃꯦꯝꯆꯥꯗꯣ ꯈꯣꯟꯗꯥ ꯑꯃ ꯇꯧꯕꯅꯤ ꯍꯥꯏꯅ ꯍꯥꯏꯔꯣꯏ ꯈꯪꯗꯕꯅꯤ ꯐꯔꯒꯗꯤ ꯌꯥꯝ ꯐꯕ ꯍꯥꯏꯅꯔꯤꯉꯩ ꯃꯦꯝꯆꯥꯗꯣ ꯀꯣꯟꯊꯣꯡꯂꯣꯝꯗꯒꯤ ꯆꯪꯂꯛꯏ ꯃꯣꯝꯕꯤꯌꯥ ꯐꯔꯦꯗ ꯑꯩꯗꯤ ꯅꯪ ꯀꯩꯊꯦꯜ ꯆꯠꯂꯝꯅꯗ꯭ꯔꯥ ꯍꯥꯏꯗꯅ ꯋꯥꯔꯨꯔꯕꯅꯤ ꯏꯆꯦ ꯉꯥꯏꯍꯥꯛ ꯐꯝꯈꯣ ꯂꯥꯛꯈꯣ ꯑꯩ ꯐꯝꯂꯔꯣꯏꯒꯦ ꯌꯨꯝꯗꯅꯦ ꯂꯪ ꯄꯤꯕ ꯂꯥꯛꯍꯧꯋꯤ ꯑꯗꯨꯅ ꯃꯤꯗꯣ ꯀꯨꯏꯅ ꯉꯥꯏꯅꯕꯁꯨ ꯌꯥꯔꯣꯏꯗꯕ ꯑꯗꯨꯅ ꯁꯦꯟꯐꯝꯗꯣ ꯄꯤꯔꯛꯑꯣ ꯏꯆꯦꯁꯨ ꯊꯦꯡꯈ꯭ꯔꯦ ꯃꯣꯝꯕꯤ ꯃꯄꯨꯔꯣꯏꯕꯗ ꯌꯦꯡꯉꯤ ꯑꯗꯨꯒ ꯃꯦꯝꯆꯥꯗ ꯑꯃꯨꯛ ꯌꯦꯡꯗꯨꯅ ꯃꯔꯩꯗꯨ ꯏꯇꯠ ꯇꯠꯇꯨꯅ
Iche, paisado kitang sufadri. Karino haisibo? Aina nangonda adok fazana soiba yaroi langlaudoi ne haikribadudi. Hoi iche, ado senphamdo suba ngamdri. Ithantana hotnabanina. Kaya leirage, kaya watlino. Iche, lupa ahum khakti lei. Karino? Lupa nifubu, lupa ahum khak lei haribasibo. Ha? Aina nangse thazabagi nungsidana piribani. Aduga nangi awabadi kanbiraga. Aigina awaba tahanbi wanine. Nati iche, ai pharak tabagi tawbani. Ai soidana pinaba tawzagi. Kaino, ngasi sizinabagi bo. Hausik piraba yaroi. Lingjel, magi kagaridu thaudu lakpani makoigi sumangda launaribidu tabada nakalamud laisingduna tumina tadun lei. Mumbi, aina haribasini. Hausik senphamdu piro. Phagi yabu warosibo. Nangna nasanupiki kagari leini. Aduga napuroiba naba layengani haidu laukiba natro. Aduga hausikpu lupa ahum lei kaidana. Yam laina haiba sarine. Tombano ina khumlei. Itai memsa. Nongnini sitanga ngaibiko. Ekhoi soidana pinaba tawjaraklagi. Tomba, aisu sel yamna paiba mi oirabadi phaido. Aisu nakhoi awabu udabadi natedana. Matang tanza haiba ma leibani. Athu kai adagi kulasida puna laribani do haidana. Laita lara hangnaba ase kaisu kaide. Adubu nangida suhendabago migida su suhendanaba tawgadabani. Itaima, aisu naraga kuina leirabanina adugi tawbani. Haujikti isasu khradi phagatli. Itaimagido ai pithoknanaba nongnini sida kana hotnajagi. Tomba, nangi ma yengtuna ngasigidi ai halage. Numit nini phawgi manungda senphamdo sunanaba. Aigi yumdane nasana khangna thinba lao. Maduda soirabadi itaimu phate haiganu ko phate haiganu. Asi haiduna memsa sauna sakhi. Tomaga mombigadu karisu haibadi ngamda tumin mangol aduda phamthaduna matha sana lehauri. Lingjat masama dhantana masabu waraujarakli. Oh, aisi kayada phatraba basana. Nasi phawbada. Aina ima pabagi nugaidaba. Karisu tawdeko. Awaba hena piba ngaktaniko. Macha ibu nusibana. Aigi saraibu inabu honabada. Kayada wanano. Makoy na honarib. Aina sida. Makoy mateng amada pangda. Aigi aningba sitawu pidaba yade haiduna. Ningay tawdo narib. Makoy na awaba uta. Macha aigi daba. Kayada wanano honaribasi. Ima, baba, nasanga sidi khangli. Baba na sukuy na nado laybase. Aina karisu hangbida. Adamuk laiba ngami ko aise. Lingjel, magi kagaridu induna tapna sanglay. Mangduna tumin pamliba mamampa anida yengduna mapira chen haizarei. Ima, baba. Tomba madi mombisu masanupidi yengzarei. Bema, nang halaklabaro, nang mga say makay kadai satlugi. Ima na niya, chak loy ka tawrabani. Chak lam labro nang bo, ima loy sinabat tawraklagi. Ima, kaidawragi isabo. Lingjildu kamayada kapsarei, mombi pakatna. Haima, isabo kaidawragi, kanana kay hairi. Toma su pakatjana, isa thuibiya, isabo kaidawragi, pabo dahayo. Ima, baba. Hayo, nangi pabo laribasidi, kaidawragi isabo. Baba, ima, naja. Nakoy ani da yam ladri. Ay mapataba machase. Ani suna layram loy ko. Mama mapagi awabu uda. Ay naningli ba doon na tong na mayade hay bagam layba. Pataba na jahay mo. Karigin nung sinya daw pili ba no. Asuk pataba ise. Nung mo to kupang napawat habit siya bang karigin. Baba, ima. Nasabo po. Pataba. Mapamamagi awabu uda ba ise. Buhay ma si baba nasabu po. Isa thoibi, kaidawragi isa mo. Baba, nacha ay hinig batung na ba? Ay gisari ina po na ba na? Ima, baba, nakuya niya wari ko. Nasayam like, ayamu ka na, saray tawriroy. Pansya mo na jahay mo, amog tadi, imaga pa ba nang hagpiyo. Asi haiduna
Mama mapa anigi makong sungna kurumsay mumbina. Bema hawkalo isa lati lali badi napagay ka na lan bani. Masabo nung sihay doon na yam ni hina ketong na yukluba. Nung sihay doon na aning maapama tungan ba. Awa masak hanganda ba maduna nahuksaw doon na to aning na ba kaya man ya tolak liba sini. Ima, Papa, ayam mo ka na nakuya ni buwa laroy nasabo ngakpiyo. Ayam mo ka na saray daw laroy ima. Isa to'y isi kau kano ima ka papa na isa mo ngakpira ba ni. Lingzil gi ikagari su lingzil ni yada doon na yung kirami aduka awat pasien kara doon na tumba na yaw ka daba yung sabadugi kusuman hana hay na doon na tangkay amalaw doon na memsagi paisa do pitok lami aduga lingzil su mamampa anigi mating pang doon na imungi tabay kang pumba manloy na tawrami aduga yung kulda manamasing ta doon na mamagi kaitil yun bagi mating pang lami. Numidang ni lingzil sak adu tiri mamampa ani supam doon na masanabi na sak tiri bado iying doon lay. Lingzil na Baba, Ima, sila lay resa kutsi hamdok piro. Isa to'y karin sang tong lagi. Baba, nga tongi. Hayma, kaday do yung ano, isa na lay bro. Natida Baba, ngasay tang na bagi iti hoy katawraga pada sa luyi aduda amaya maparame. Aduda na ibu ko maso nga pahado lay rame. Aduda ibu ko mo na piray ni. O, lao sarasi. Mumbi na suhay day. Yam hawe isa na tong libase. Kaday da gibu tamlubo no bema. Yam hayri ijasi. Ima, ay nanahan kay tawda bagi wani. Haybadi, loy na hayba ni Adi. Tuma na, jumi isa na hayba. Ado ni ba Papa? Isa to'y Baba, kay hayge. Isa to'y matampung bada. Haw na loncat kang ba? Mama mapaning ba? Imungi pibam kang ba? Awa anabo, ngamlibo magkay. Mateng pang ba? Tawzal hayba. Taw na pa mi mo oy kadaba ni ko hayeng wai. Ima ka pabuga na laikidrabaso. Isa na. Mama mapaning mamisa ka mo oy rabade. Isa gi punsida. May tiba haibda layroy. Hay na riba dun eh. Mino ba isor haibasi. Imaga ipaga dugo ni haidana. Mama mapabo. Tamoy siyang naning saba mini. Lay na so hindan mangamloy. Mina so laksa bangamloy. Magi punsida. Apabangak to oy gani. Matampum-bada. Mama mapaani mo, nungsiba. Makoy na pamni, yade haibada tawdaba. Nang danati, ingkalak pa nahakaya maso, masi, kangzing kadaba ni. Kway dagi atoy badi, mama paningzaba, asini ko. Matsaway ba na koy giso. Mama mapahay basi, masikag tani. Mama oy basing, ay koy giso, isa matantani. Isa to'y bidi matampum bada may pakpa. Tawzal haybi oy kadaba ni ko. Hoy Papa. Asum taw na lingzil, mama mapaan nita saray taw duna. Angam talam badutok duna. Mama mapaan nigi awaba uduna. Angam mamating pang sinduna makoy hum yam nungay na pan kirami.